ꯑꯍꯥꯟꯕꯗ ꯃꯔꯨꯑꯣꯏꯕ ꯄꯥꯎ꯫ ꯂꯤꯂꯣꯡ ꯆꯤꯡꯖꯥꯎꯒꯤ ꯊꯧꯗꯣꯛꯇ ꯁꯣꯛꯈꯤꯕ ꯔꯥꯖ ꯃꯦꯗꯤꯁꯤꯇꯤꯗ ꯂꯥꯌꯦꯡꯂꯛꯈꯤꯕ ꯃꯤꯑꯣꯏ ꯑꯃꯁꯨ ꯂꯩꯈꯤꯗ꯭ꯔꯦ꯫ ꯂꯩꯈꯤꯗꯕ ꯃꯤꯑꯣꯏ ꯄꯨꯟꯅ ꯃꯉꯥ ꯁꯨꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯂꯤꯂꯣꯡꯗ ꯂꯩꯈꯤꯗ꯭ꯔꯕꯁꯤꯡꯒꯤ ꯌꯨꯝꯗ ꯆꯠꯇꯨꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ, ꯑꯁꯣꯛꯄꯁꯤꯡꯒꯤ ꯐꯤꯕꯝ ꯌꯦꯡꯁꯤꯟꯈ꯭ꯔꯦ꯫ ꯁꯨꯒꯅꯨꯒ ꯇꯥꯏꯅꯕ ꯆꯨꯔꯥꯆꯥꯟꯗꯄꯨꯔ ꯗꯤꯁꯇ꯭ꯔꯤꯛꯀꯤ ꯂꯂꯨꯡꯐꯥꯏ ꯈꯨꯟꯗ ꯀꯨꯀꯤꯁꯤꯡꯅ ꯃꯩꯇꯩ ꯅꯍꯥ ꯑꯃ ꯐꯥꯔꯨꯕꯗꯒꯤ ꯕꯤꯑꯦꯁꯑꯦꯐꯅ ꯄꯨꯊꯣꯔꯛꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ Commission of Inquiry Manipur Violence 2023ꯗ complain on affidavit ꯄꯤꯁꯤꯟꯈ꯭ꯔꯦ꯫ ꯇꯔꯥꯝꯅ ꯑꯣꯛꯆꯔꯤ꯫ ꯍꯧꯖꯤꯛ ꯅꯨꯡꯊꯤꯜꯒꯤ ꯅꯣꯔꯠ ꯏꯁ ꯋꯤꯟꯗꯣꯒꯤ ꯄꯥꯎ ꯑꯔꯤꯕꯝ ꯔꯦꯁꯃꯥꯅ ꯄꯤꯖꯔꯤ꯫ ꯑꯅꯧꯕ ꯆꯍꯤ 2024 ꯍꯧꯕ ꯅꯨꯃꯤꯠ ꯖꯅꯨꯋꯥꯔꯤ 1ꯒꯤ ꯅꯨꯃꯤꯗꯥꯡ ꯄꯨꯡ 7 ꯂꯣꯝ ꯇꯥꯕ ꯃꯇꯝꯗ ꯄꯨꯂꯤꯁꯀꯤ ꯌꯨꯅꯤꯐꯣꯔꯝ ꯑꯃꯁꯨꯡ ꯀꯦꯃꯣꯐ꯭ꯂꯦꯖ ꯁꯦꯠꯄ ꯈꯨꯠꯂꯥꯏ ꯃꯇꯤꯛ ꯆꯥꯅ ꯄꯥꯏꯕ ꯃꯤꯑꯣꯏ ꯀꯥꯡꯕꯨ ꯑꯃꯅ ꯊꯧꯕꯥꯜ ꯗꯤꯁꯇ꯭ꯔꯤꯛꯀꯤ ꯃꯅꯨꯡ ꯆꯟꯕ ꯂꯤꯂꯣꯡ ꯄꯨꯂꯤꯁ ꯁ꯭ꯇꯦꯁꯟꯅ ꯀꯣꯟꯕ ꯂꯤꯂꯣꯡ ꯆꯤꯡꯖꯥꯎꯗꯒꯤ ꯃꯤꯑꯣꯏ ꯑꯃ ꯐꯥꯗꯨꯅ ꯄꯨꯒꯦ ꯇꯧꯕꯗ ꯃꯤꯌꯥꯝ ꯊꯣꯔꯛꯇꯨꯅ ꯊꯤꯡꯕꯗꯒꯤ ꯏꯔꯥꯡ ꯊꯣꯔꯛꯄꯗ ꯅꯣꯡꯃꯩ ꯀꯥꯞꯄꯒꯤ ꯊꯧꯗꯣꯛꯇ ꯁꯣꯛꯈꯤꯕ ꯃꯤꯑꯣꯏ ꯑꯃꯁꯨ ꯔꯥꯖ ꯃꯦꯗꯤꯁꯤꯇꯤꯗ ꯂꯩꯈꯤꯗ꯭ꯔꯦ꯫ ꯊꯧꯗꯣꯛ ꯑꯗꯨꯗ ꯂꯩꯈꯤꯗꯕ ꯃꯤꯑꯣꯏ ꯄꯨꯟꯅ ꯃꯉꯥ ꯁꯨꯈ꯭ꯔꯦ꯫ ꯑꯁꯣꯛꯄ 12ꯅ ꯇꯣꯉꯥꯟ ꯇꯣꯉꯥꯟꯕ ꯍꯣꯁꯄꯤꯇꯥꯜꯁꯤꯡꯗ ꯂꯩꯀꯟꯅꯔꯤ꯫ ꯊꯧꯗꯣꯛ ꯑꯗꯨꯗ ꯁꯣꯛꯈꯤꯕ ꯃꯧꯂꯥꯅꯥ ꯃꯧꯂꯕꯤ ꯑꯕꯗꯨꯜ ꯔꯖꯥꯛ, ꯆꯍꯤ 38, ꯂꯤꯂꯣꯡ ꯗꯣꯂꯥꯏꯊꯥꯕꯤ, ꯉꯁꯤ ꯑꯉꯟꯕ ꯑꯌꯨꯛ ꯄꯨꯡ 4:30ꯔꯣꯝ ꯇꯥꯕꯗ ꯂꯩꯈꯤꯗ꯭ꯔꯦ ꯍꯥꯏꯔꯦ꯫ ꯖꯅꯨꯋꯥꯔꯤ 1ꯒꯤ ꯂꯥꯏꯕꯛ ꯊꯤꯕ ꯊꯧꯗꯣꯛ ꯑꯗꯨꯗ ꯃꯐꯝ ꯑꯗꯨꯃꯛꯇꯗ ꯂꯩꯈꯤꯗ꯭ꯔꯕ ꯃꯤꯑꯣꯏ ꯃꯔꯤ ꯑꯗꯨꯗꯤ ꯂꯤꯂꯣꯡ ꯅꯨꯡꯒꯩ ꯆꯤꯡꯗꯒꯤ ꯃꯀꯛꯃꯌꯨꯝ ꯁꯤꯔꯥꯖꯨꯗꯤꯟ, ꯆꯍꯤ 50, ꯂꯤꯂꯣꯡ ꯆꯤꯡꯖꯥꯎ ꯃꯅꯤꯡ ꯂꯩꯀꯥꯏꯗꯒꯤ ꯑꯦꯝ.ꯗꯤ. ꯑꯖꯥꯗ ꯈꯥꯟ, ꯆꯍꯤ 40, ꯁꯪꯒꯥꯏꯌꯨꯝꯐꯝ ꯃꯥꯏꯔꯦꯟ ꯈꯨꯟ ꯃꯌꯥꯏ ꯂꯩꯀꯥꯏꯗꯒꯤ ꯑꯦꯝ.ꯗꯤ. ꯗꯥꯎꯂꯠ, ꯆꯍꯤ 33, ꯑꯃꯁꯨꯡ ꯂꯤꯂꯣꯡ ꯇꯝꯌꯥꯏꯗꯒꯤ ꯑꯦꯝ.ꯗꯤ. ꯍꯨꯁꯦꯟ, ꯆꯍꯤ 22ꯅꯤ꯫ ꯈꯨꯠꯂꯥꯏ ꯄꯥꯏꯕꯁꯤꯡ ꯑꯗꯨꯅ ꯇꯣꯡꯂꯛꯄ ꯖꯤꯞꯁꯤ ꯃꯔꯤ ꯃꯤꯌꯥꯝꯅ ꯃꯩ ꯊꯥꯗꯨꯅ ꯃꯥꯡ ꯇꯥꯛꯍꯟꯈꯤ꯫ ꯈꯨꯠꯂꯥꯏ ꯄꯥꯏꯕꯁꯤꯡ ꯑꯗꯨꯗꯤ ꯃꯐꯝ ꯑꯗꯨꯗꯒꯤ ꯅꯣꯡꯃꯩ ꯀꯥꯞ ꯀꯥꯞꯇꯨꯅ ꯆꯦꯟꯈ꯭ꯔꯦ ꯍꯥꯏꯔꯦ꯫ ꯉꯔꯥꯡ ꯖꯅꯨꯋꯥꯔꯤ 2ꯗ ꯊꯧꯗꯣꯛ ꯊꯣꯛꯐꯝꯗ ꯐꯣꯔꯦꯟꯁꯤꯛ ꯑꯦꯛꯁꯄꯔꯠ ꯑꯃꯗꯤ ꯄꯨꯂꯤꯁ ꯂꯥꯛꯇꯨꯅ ꯌꯦꯡꯁꯤꯟꯈꯤꯕꯒ ꯂꯣꯏꯅꯅ ꯂꯤꯂꯣꯡ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ ꯍꯥꯏꯔꯦ꯫ ꯊꯧꯗꯣꯛ ꯑꯗꯨꯒ ꯃꯔꯤ ꯂꯩꯅꯅ ꯑꯃꯨꯕꯅ ꯑꯁꯤꯒꯨꯝꯕ ꯂꯥꯏꯕꯛ ꯊꯤꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯍꯟꯗꯅꯕ ꯃꯤꯌꯥꯝ ꯄꯨꯝꯅꯃꯛꯅ ꯋꯥꯈꯜ ꯇꯥꯃꯤꯟꯅꯕ ꯆꯪꯏ ꯍꯥꯏꯈꯤ꯫ ꯉꯔꯥꯡ ꯂꯤꯂꯣꯡꯗ United Tribe Community Organisation of Lilong, Langthabal and ꯀꯩꯔꯥꯎꯅ ꯁꯤꯟꯗꯨꯅ ꯄꯥꯡꯊꯣꯛꯈꯤꯕ ꯃꯩꯇꯩ ꯑꯃꯁꯨꯡ ꯄꯥꯉꯜꯒꯤ ꯃꯔꯨꯑꯣꯏꯕ ꯂꯨꯆꯤꯡꯕꯁꯤꯡ ꯁꯔꯨꯛ ꯌꯥꯈꯤꯕ ꯃꯤꯐꯝ ꯑꯃꯗ ꯑꯃꯨꯕꯅ ꯍꯥꯏꯈꯤ, ꯃꯩꯇꯩ ꯑꯃꯁꯨꯡ ꯄꯥꯉꯜ ꯐꯨꯔꯨꯞ ꯑꯅꯤ ꯑꯁꯤ ꯀꯩꯗꯧꯉꯩꯗꯁꯨ ꯀꯥꯏꯅꯕ ꯌꯥꯔꯔꯣꯏꯗꯕ ꯏꯆꯤꯟ ꯏꯅꯥꯎ ꯉꯥꯛꯇꯅꯤ꯫ ꯃꯇꯨꯡꯗ ꯁꯣꯁꯤꯌꯦꯜ ꯃꯦꯗꯤꯌꯥ ꯄꯥꯏꯔꯤꯕ ꯏꯆꯤꯟ ꯏꯅꯥꯎꯁꯤꯡꯅ ꯑꯆꯨꯝ ꯑꯔꯥꯟ ꯈꯪꯗ꯭ꯔꯤꯉꯩꯗ ꯀꯥꯡꯂꯨꯞꯀꯤ ꯏꯔꯥꯡ ꯁꯥꯒꯠꯅꯕ ꯊꯧꯅꯥ ꯁꯟꯗꯣꯛꯄꯤꯒꯅꯨ ꯍꯥꯏꯅꯁꯨ ꯑꯄꯤꯜ ꯇꯧꯈꯤ꯫ ꯊꯣꯛꯈꯤꯕ ꯊꯣꯛꯍꯟꯅꯤꯡꯗꯕ ꯊꯧꯗꯣꯛ ꯑꯁꯤ ꯊꯣꯛꯈ꯭ꯔꯦ꯫ ꯃꯗꯨ ꯑꯩꯈꯣꯏꯅ ꯊꯣꯛꯈ꯭ꯔꯕ ꯊꯕꯛꯇꯨ ꯃꯦꯟꯈꯠꯂꯨꯕ ꯉꯝꯃꯔꯣꯏ꯫ ꯃꯈꯥ ꯇꯥꯕꯗ ꯊꯣꯛꯇꯅꯕ ꯍꯣꯠꯅꯕꯁꯤꯗ ꯄ꯭ꯔꯖꯥꯁꯤꯡꯗ ꯒ꯭ꯌꯥꯟ ꯇꯥꯃꯤꯟꯅꯕ ꯑꯃꯈꯛ ꯗꯔꯀꯥꯔ ꯂꯩ꯫ ꯑꯩꯈꯣꯏ ꯃꯁꯦꯟꯒꯤ ꯃꯔꯛꯇ ꯀꯅꯥꯒꯨꯝꯕ ꯃꯤ ꯑꯃꯅ ꯊꯧꯅꯥ ꯑꯃ ꯁꯟꯗꯣꯛꯑꯒ ꯃꯗꯨꯕꯨ ꯈꯨꯗꯛꯇ ꯈꯪꯍꯧꯗꯅ ꯑꯩꯈꯣꯏꯒꯤ ꯍꯦꯛꯇ ꯃꯅꯤꯄꯨꯔ ꯃꯁꯥ ꯄꯨꯝꯕ ꯁꯟꯗꯣꯛꯄ, ꯑꯔꯥꯟꯕ ꯄꯥꯎ ꯁꯟꯗꯣꯛꯄꯁꯦ, ꯃꯁꯤꯒꯤ ꯊꯕꯛꯁꯦ ꯑꯩꯈꯣꯏ ꯂꯦꯞꯁꯤ꯫ ꯉꯔꯥꯡꯃꯛ ꯇꯁꯦꯡꯅ ꯑꯩꯈꯣꯏ ꯑꯗꯨꯛꯀꯤ ꯃꯇꯤꯛ ꯋꯥꯈꯤ꯫ ꯃꯤꯌꯥꯝꯒꯤ ꯔ꯭ꯌꯨꯃꯔ ꯃꯌꯥꯝꯁꯤ ꯁꯦꯡꯗꯣꯛꯅꯕ ꯍꯣꯠꯅꯕ ꯃꯇꯝꯗ ꯌꯥꯝꯅ ꯑꯋꯥꯕ ꯑꯃ ꯑꯣꯏꯈꯤ꯫ ꯃꯥꯏꯀꯩ ꯑꯃꯗꯒꯤ ꯃꯤ ꯆꯦꯟꯅꯔꯛꯑꯦ, ꯃꯥꯏꯀꯩ ꯑꯃꯗ ꯃꯤ ꯆꯪꯁꯤꯜꯂꯛꯑꯦ, ꯅꯣꯡꯃꯩ ꯄꯥꯏꯔꯒ ꯆꯪꯉꯛꯑꯦ, ꯄꯨꯂꯤꯁꯅ ꯃꯤ ꯄꯨꯔꯒ ꯂꯤꯂꯣꯡ ꯄꯨꯂꯤꯁ ꯁ꯭ꯇꯦꯁꯟꯗ ꯊꯝꯈ꯭ꯔꯦ ꯍꯥꯏꯕꯅꯆꯤꯡꯕ ꯃꯈꯜ ꯃꯊꯦꯜ ꯀꯌꯥꯒꯤ ꯔ꯭ꯌꯨꯃꯔꯁꯤ ꯊꯣꯛꯂꯛꯄꯅ ꯃꯔꯝ ꯑꯣꯏꯔꯒ ꯃꯗꯨ ꯈꯨꯗꯤꯡꯃꯛꯇꯨ ꯑꯆꯨꯝꯕ ꯑꯃꯁꯨꯡ ꯑꯔꯥꯟꯕꯗꯨ ꯈꯪꯗꯣꯛꯑꯒ ꯃꯗꯨ ꯁꯦꯡꯗꯣꯛꯅꯕ ꯍꯣꯠꯅꯕꯗꯁꯨ ꯑꯩꯈꯣꯏ ꯑꯋꯥꯕ ꯑꯃ ꯑꯣꯏꯈꯤ꯫ ꯂꯩꯖꯔꯤꯕ ꯃꯐꯝ ꯑꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯂꯤꯂꯣꯡ ꯆꯤꯡꯖꯥꯎꯗꯅꯤ꯫ ꯆꯍꯤ ꯍꯧꯕ ꯅꯨꯃꯤꯠ, ꯅꯨꯡꯉꯥꯏ ꯌꯥꯏꯐꯔꯕ ꯅꯨꯃꯤꯠ, ꯍꯧꯕ ꯅꯨꯃꯤꯠꯁꯤꯗ ꯊꯣꯛꯍꯟꯅꯤꯡꯗꯕ ꯊꯧꯗꯣꯛ, ꯃꯁꯤꯒꯤ ꯃꯐꯝ ꯖꯒꯥ ꯑꯁꯤꯗ ꯑꯩꯈꯣꯏꯒꯤ ꯄꯨꯂꯤꯁꯀꯤ ꯗ꯭ꯔꯦꯁ ꯁꯦꯠꯄ ꯃꯤꯑꯣꯏ ꯈꯔꯅ ꯅꯣꯡꯃꯩ ꯀꯥꯞꯊꯣꯔꯛꯄꯗꯒꯤ ꯃꯤ ꯃꯔꯤ ꯂꯩꯈꯤꯗꯔꯦ, ꯃꯤ 10ꯃꯨꯛ ꯁꯣꯛꯈ꯭ꯔꯦ꯫ ꯍꯥꯏꯔꯤꯕ ꯃꯐꯝ ꯑꯁꯤꯗ ꯂꯩꯔꯤꯕ ꯃꯤꯑꯣꯏꯁꯤꯡꯅ ꯉꯥꯏꯍꯥꯛꯀꯤ ꯑꯁꯥꯎꯕ ꯐꯥꯊꯍꯧꯗꯕꯗꯒꯤ ꯊꯣꯛꯍꯟꯅꯤꯡꯗꯕ ꯊꯧꯗꯣꯛ, ꯃꯈꯣꯏꯅ ꯇꯣꯡꯉꯛꯄ ꯒꯥꯔꯤ ꯄ꯭ꯔꯖꯥ ꯃꯌꯥꯝꯅ ꯃꯩ ꯊꯥꯗꯣꯛꯄꯤꯈꯤ꯫ ꯑꯗꯨꯒꯤ ꯃꯇꯨꯡ ꯇꯥꯔꯛꯄꯗ ꯌꯥꯝꯅ ꯊꯨꯅ ꯑꯩꯈꯣꯏꯒꯤ ꯁꯤꯚꯤꯜ ꯁꯣꯁꯥꯏꯇꯤ ꯂꯩꯔꯤꯕ, ꯃꯅꯤꯄꯨꯔꯗ ꯁꯤꯚꯤꯜ ꯁꯣꯁꯥꯏꯇꯤ ꯂꯩꯔꯤꯕ ꯃꯌꯥꯝꯁꯤꯅ ꯅꯥꯀꯜ ꯑꯃꯔꯣꯝꯗ ꯆꯠꯈꯤꯗꯅꯕ ꯄꯕ꯭ꯂꯤꯛ ꯃꯌꯥꯝꯗ ꯑꯄꯤꯜ ꯇꯧꯖꯔꯤ꯫ ꯑꯗꯨꯒ ꯉꯁꯤꯒꯤ ꯁ꯭ꯋꯥꯏꯗ ꯂꯩꯔꯤꯕ ꯂꯩꯀꯥꯏꯒꯤ ꯃꯤ ꯃꯌꯥꯝꯅꯁꯨ ꯑꯄꯤꯜ ꯇꯧꯔꯤ꯫ ꯑꯩꯈꯣꯏ ꯂꯩꯔꯤꯕ ꯁꯤꯒꯤ ꯊꯧꯗꯣꯛꯁꯤꯅ ꯃꯔꯝ ꯑꯣꯏꯔꯒ ꯃꯤꯇꯩ ꯑꯃꯗꯤ ꯃꯤꯇꯩ ꯄꯥꯉꯜꯒꯤ ꯃꯔꯛꯇ ꯑꯁꯣꯏ ꯑꯉꯥꯝ ꯌꯥꯎꯗꯅꯕ, ꯍꯥꯟꯅꯒꯨꯝ ꯅꯨꯡꯁꯤ ꯆꯥꯟꯅꯅ ꯂꯩꯅꯕ, ꯃꯁꯤꯒꯨꯝꯕ ꯊꯧꯗꯣꯛ ꯑꯁꯤ ꯑꯃꯨꯛ ꯍꯟꯅ ꯃꯅꯤꯄꯨꯔꯗ ꯊꯣꯛꯇꯕ ꯑꯣꯏꯔꯁꯅꯨ ꯍꯥꯏꯅ ꯇꯝꯕꯤꯔꯛꯏ꯫ ꯂꯣꯏꯅ ꯂꯣꯏꯅꯅ ꯃꯨꯁꯂꯤꯝ ꯑꯩꯈꯣꯏꯒꯤ ꯃꯤꯇꯩ ꯄꯥꯉꯜꯒꯤ CSOꯁꯤꯡꯅꯁꯨ ꯄꯕ꯭ꯂꯤꯛꯇ ꯑꯃꯗꯤ ꯁꯔꯀꯥꯔꯗ ꯆꯦꯟꯅꯔꯤꯕ ꯃꯤꯑꯣꯏꯁꯤꯡ ꯑꯁꯤ ꯌꯥꯝꯅ ꯊꯨꯅ ꯐꯥꯒꯠꯂꯒ ꯑꯥꯏꯟꯒꯤ ꯑꯣꯏꯕ, ꯂꯣꯒꯤ ꯑꯣꯏꯕ ꯆꯩꯔꯥꯛ ꯑꯗꯨ ꯑꯊꯨꯕ ꯃꯇꯝꯗ ꯄꯤꯕꯤꯅꯕꯁꯨ ꯍꯥꯏꯕꯤꯔꯛꯏ꯫ ꯂꯣꯏꯅ ꯂꯣꯏꯅꯅ ꯑꯩꯈꯣꯏ ꯃꯅꯤꯄꯨꯔꯗ ꯂꯩꯔꯤꯕ ꯃꯔꯨꯑꯣꯏꯅ ꯑꯩꯈꯣꯏꯒꯤ ꯃꯤꯇꯩ ꯑꯃꯗꯤ ꯃꯤꯇꯩ ꯄꯥꯉꯜꯒꯤ ꯑꯅꯤꯒꯤ ꯃꯔꯛꯇ ꯀꯩꯁꯨ ꯅꯨꯡꯉꯥꯏꯅꯗꯕ ꯂꯩꯇꯦ꯫ ꯄꯥꯎꯗꯝꯖꯔꯤꯕ ꯀꯩꯁꯥꯝ ꯌꯥꯏꯐꯕ꯫ ꯂꯤꯂꯣꯡ ꯆꯤꯡꯖꯥꯎꯒꯤ ꯊꯧꯗꯣꯛ ꯑꯗꯨ ꯂꯣꯅ ꯊꯤꯡꯈ꯭ꯔꯕ ꯌꯥꯑꯣꯟꯂꯨꯞ ꯔꯤꯚꯣꯂꯨꯁꯅꯔꯤ ꯄꯤꯄꯜ ꯐ꯭ꯔꯟꯠ, RPFꯅ ꯀꯨꯝꯖꯥ 1998ꯒꯤ ꯖꯨꯂꯥꯏ 7ꯇ ꯁꯦꯝꯈꯤꯕ ꯁ꯭ꯇꯥꯐꯣꯔꯗ ꯁ꯭ꯄꯦꯁꯦꯜ ꯇꯥꯁ꯭ꯛ ꯐꯣꯔꯁꯀꯤ ꯃꯅꯨꯡ ꯆꯟꯕ ꯊꯧꯗꯥꯡ ꯑꯃ ꯑꯣꯏꯅ ꯗ꯭ꯔꯒ ꯂꯂꯣꯟꯕꯗ ꯃꯃꯤꯡ ꯂꯩꯔꯕ ꯑꯃꯁꯨꯡ ꯄꯥꯔꯇꯤꯅ ꯃꯃꯥꯡꯗ ꯋꯥꯔꯅꯤꯡ ꯄꯤꯈ꯭ꯔꯕ MD Hassan ꯀꯧꯕ ꯅꯨꯄꯥ ꯑꯃ ꯐꯥꯕ ꯃꯇꯝꯗ ꯃꯤꯌꯥꯝ ꯆꯪꯁꯤꯜꯂꯛꯇꯨꯅ ꯈꯨꯠꯂꯥꯏ ꯃꯨꯟꯒꯦ ꯇꯧꯔꯛꯄꯗꯒꯤ ꯃꯁꯥ ꯉꯥꯛꯊꯣꯛꯅꯕ ꯍꯣꯠꯅꯕꯗ ꯊꯣꯛꯈꯤꯕꯅꯤ꯫ ꯂꯩꯈꯤꯗꯕ ꯑꯃꯗꯤ ꯁꯣꯛꯄ ꯄꯟꯕ ꯌꯥꯎꯈꯤꯕ ꯑꯁꯤꯒꯤꯗꯃꯛ RPFꯅ ꯊꯃꯣꯏ ꯁꯣꯛꯅ ꯅꯨꯡꯉꯥꯏꯇꯕ ꯐꯣꯡꯗꯣꯔꯛꯄꯒ ꯂꯣꯏꯅꯅ ꯊꯧꯗꯣꯛ ꯑꯁꯤ ꯀꯔꯝꯅ ꯊꯣꯛꯈꯤꯕꯅꯣ ꯍꯥꯏꯕꯗꯨ RPFꯀꯤ ꯃꯥꯏꯀꯩꯗꯒꯤꯁꯨ ꯏꯟꯀ꯭ꯋꯥꯏꯔꯤ ꯑꯃ ꯇꯧꯒꯅꯤ ꯍꯥꯏꯅ RPFꯀꯤ ꯑꯦꯁꯤꯁꯇꯦꯟꯠ ꯁꯦꯀ꯭ꯔꯦꯇꯔꯤ ꯄꯕ꯭ꯂꯤꯁꯤꯇꯤ ꯕꯪꯀꯤꯝꯅ ꯃꯦꯗꯤꯌꯥꯗ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯖꯅꯨꯋꯥꯔꯤ 1ꯒꯤ ꯅꯨꯃꯤꯗꯥꯡ ꯄꯨꯡ 8ꯃꯨꯛ ꯇꯥꯕ ꯃꯇꯝꯗ MD Hassan ꯀꯧꯕ ꯃꯤꯑꯣꯏ ꯑꯁꯤ ꯐꯥꯕ ꯃꯇꯝꯗ ꯃꯐꯝ ꯑꯗꯨꯒꯤ ꯃꯤꯑꯣꯏꯁꯤꯡ ꯑꯗꯨꯅ ꯊꯣꯝꯖꯤꯜꯂꯛꯇꯨꯅ ꯄꯥꯏꯔꯤꯕ ꯈꯨꯠꯂꯥꯏꯁꯤꯡ ꯃꯨꯟꯅꯕ ꯍꯣꯠꯅꯔꯛꯄ ꯃꯇꯝꯗ ꯑꯍꯥꯟꯕꯗ ꯅꯣꯡꯃꯩ ꯃꯇꯣꯜ ꯅꯣꯡꯊꯛꯇ ꯑꯣꯟꯈꯠꯂꯒ ꯀꯥꯞꯇꯨꯅ ꯃꯤꯌꯥꯝ ꯆꯪꯂꯛꯇꯅꯕ ꯍꯣꯠꯅꯈꯤ꯫ ꯃꯗꯨ ꯐꯥꯎꯕꯗ ꯍꯦꯟꯖꯤꯜꯂꯛꯄꯗꯒꯤ ꯐꯥꯔꯕ ꯃꯤ ꯑꯗꯨ ꯊꯥꯗꯣꯛꯂꯝꯂꯒ ꯃꯁꯥ ꯀꯟꯖꯅꯕ ꯍꯥꯏꯗꯨꯅ ꯆꯦꯟꯊꯣꯔꯛꯄꯗ ꯃꯈꯣꯏꯒꯤ ꯃꯤꯑꯣꯏꯁꯤꯡ ꯇꯝꯅ ꯅꯣꯡꯃꯩ ꯀꯥꯞꯁꯤꯜꯂꯛꯄ ꯍꯧꯔꯛꯈꯤ꯫ RPFꯀꯤ ꯃꯤꯌꯥꯝꯗ ꯈꯨꯠ ꯊꯥꯗꯕ ꯍꯥꯏꯕ ꯄꯣꯂꯤꯁꯤ ꯑꯁꯤꯒꯤ ꯃꯇꯨꯡ ꯏꯟꯅ ꯀꯨꯝꯖꯥ 1982ꯒꯤ ꯑꯣꯒꯁ 22 ꯂꯤꯂꯣꯡꯗ ꯄꯥꯔꯇꯤꯒꯤ ꯃꯔꯨꯞꯁꯤꯡ ꯐꯥꯗꯨꯅ ꯄꯨꯔꯛꯄꯗ ꯃꯔꯨꯞꯁꯤꯡ ꯈꯔ ꯅꯥꯟꯊꯣꯛꯇꯨꯅ ꯆꯦꯜꯂꯛꯈꯤ, ꯑꯗꯨꯒ ꯃꯃꯜ ꯌꯥꯝꯂꯕ ꯄꯥꯔꯇꯤꯒꯤ ꯃꯤꯑꯣꯏ ꯑꯃ ꯂꯩꯈꯤꯗꯦ꯫ ꯃꯇꯝ ꯑꯗꯨꯗ ꯄꯥꯔꯇꯤꯒꯤ ꯄꯣꯂꯤꯁꯤꯒꯤ ꯃꯇꯨꯡ ꯏꯟꯅ ꯐꯨꯔꯛꯄ ꯑꯗꯨꯗ ꯈꯨꯠ ꯐꯥꯎꯕ ꯍꯟꯈꯤꯗꯦ꯫ ꯊꯧꯗꯣꯛ ꯑꯁꯤꯒꯤ ꯃꯇꯨꯡꯗꯒꯤꯗꯤ ꯑꯁꯤꯒꯨꯝꯕ ꯊꯧꯗꯣꯛ ꯊꯣꯔꯛꯄꯗ ꯗꯤꯐꯦꯟꯁꯤꯚ ꯃꯤꯖꯔꯁ ꯂꯧꯅꯕ ꯄꯥꯔꯇꯤꯒꯤ ꯑꯣꯏꯅ ꯁ꯭ꯇꯦꯟꯗꯤꯡ ꯑꯣꯔꯗꯔ, SO, ꯑꯃ ꯊꯝꯈꯤ꯫ ꯁ꯭ꯇꯦꯟꯗꯤꯡ ꯑꯣꯔꯗꯔ ꯑꯁꯤꯒꯤ ꯃꯇꯨꯡ ꯏꯟꯅ ꯖꯅꯨꯋꯥꯔꯤ 1ꯒꯤ ꯅꯨꯃꯤꯗꯥꯡꯗ ꯂꯤꯂꯣꯡꯗ ꯊꯣꯛꯈꯤꯕ ꯊꯧꯗꯣꯛ ꯑꯗꯨꯗ ꯃꯈꯣꯏꯁꯨ ꯃꯁꯥ ꯉꯥꯛꯊꯣꯛꯆꯅꯕ ꯅꯣꯡꯃꯩ ꯀꯥꯞꯂꯛꯂꯤꯕ ꯑꯗꯨ ꯇꯝꯅ ꯅꯣꯡꯃꯩ ꯀꯥꯞꯈꯤ ꯑꯃꯁꯨꯡ ꯃꯐꯝ ꯑꯗꯨꯗꯒꯤ ꯅꯥꯟꯊꯣꯛꯇꯨꯅ ꯆꯦꯟꯊꯣꯔꯛꯈꯤ꯫ ꯃꯈꯣꯏꯒꯤ ꯃꯤꯑꯣꯏꯁꯤꯡꯅ ꯇꯣꯡꯂꯛꯄ ꯖꯤꯞꯁꯤꯁꯤꯡ ꯃꯐꯝ ꯑꯗꯨꯒꯤ ꯃꯤꯌꯥꯝꯅ ꯃꯩ ꯊꯥꯕ ꯍꯧꯔꯛꯈꯤ꯫ ꯃꯩꯅ ꯆꯥꯛꯄ ꯃꯇꯝꯗ ꯖꯤꯞꯁꯤꯗ ꯌꯥꯎꯕ ꯅꯣꯡꯃꯩ ꯃꯔꯨ 40 mm ꯒ꯭ꯔꯦꯅꯦꯗ ꯑꯃꯗꯤ 60 mm ꯃꯣꯔꯇꯥꯔ ꯁꯦꯜꯁꯤꯡ ꯑꯗꯨ ꯄꯣꯈꯥꯏꯈꯤ ꯍꯥꯏꯅ ꯆꯦꯔꯣꯜ ꯑꯁꯤꯅ ꯐꯣꯡꯗꯣꯔꯛꯂꯤ꯫ ꯂꯤꯂꯣꯡ ꯆꯤꯡꯖꯥꯎꯗ ꯊꯣꯛꯈꯤꯕ ꯃꯤ ꯂꯩꯈꯤꯗꯕ ꯑꯃꯗꯤ ꯑꯁꯣꯛ ꯑꯄꯟ ꯌꯥꯎꯈꯤꯕ ꯊꯧꯗꯣꯛ ꯑꯗꯨꯗ ꯑꯋꯥꯕ ꯅꯪꯍꯧꯔꯕ ꯏꯃꯨꯡꯁꯤꯡꯗ ꯉꯔꯥꯡ ꯆꯤꯐ ꯃꯤꯅꯤꯁꯇꯔ ꯑꯦꯟ ꯕꯤꯔꯦꯟꯅ ꯍꯛꯊꯦꯡꯅꯅ ꯆꯠꯇꯨꯅ ꯑꯋꯥꯕ ꯐꯣꯡꯗꯣꯛꯄꯒ ꯂꯣꯏꯅꯅ ꯏꯃꯨꯡꯁꯤꯡ ꯑꯗꯨꯒꯤ ꯑꯋꯥꯕꯗ ꯁꯔꯨꯛ ꯌꯥꯈ꯭ꯔꯦ꯫ ꯑꯋꯥꯕ ꯐꯣꯡꯗꯣꯛꯄꯒꯤ ꯈꯣꯡꯆꯠ ꯑꯗꯨꯗ ꯋꯥꯔꯛꯁ ꯑꯃꯁꯨꯡ ꯌꯥꯁ ꯃꯤꯅꯤꯁꯇꯔ ꯒꯣꯕꯤꯟꯗꯥꯁ ꯀꯣꯟꯊꯧꯖꯝ ꯑꯃꯁꯨꯡ ꯃꯣꯏꯔꯥꯡ ACꯒꯤ MLA Th ꯁꯥꯟꯇꯤꯁꯨ ꯌꯥꯎꯈꯤ꯫ ꯆꯤꯐ ꯃꯤꯅꯤꯁꯇꯔ ꯑꯦꯟ ꯕꯤꯔꯦꯟꯅ ꯑꯇꯩ ꯃꯤꯅꯤꯁꯇꯔꯁꯤꯡ, MLAꯁꯤꯡ ꯑꯃꯁꯨꯡ BJP Manipur ꯄ꯭ꯔꯗꯦꯁꯀꯤ ꯄ꯭ꯔꯁꯤꯗꯦꯟꯠꯒ ꯂꯣꯏꯅꯅ ꯍꯣꯁꯄꯤꯇꯥꯜꯗꯁꯨ ꯆꯠꯇꯨꯅ ꯑꯁꯣꯛꯄꯁꯤꯡꯒꯤ ꯐꯤꯕꯝ ꯌꯦꯡꯁꯤꯟꯈꯤ꯫ ꯆꯤꯐ ꯃꯤꯅꯤꯁꯇꯔ ꯕꯤꯔꯦꯟꯅ ꯃꯐꯝ ꯑꯗꯨꯒꯤ ꯃꯤꯌꯥꯝꯒ ꯎꯅꯗꯨꯅ ꯄꯨꯛꯅꯤꯡ ꯐꯥꯊꯈꯤ ꯑꯃꯁꯨꯡ ꯊꯧꯗꯣꯛ ꯑꯗꯨꯗ ꯆꯦꯟꯅꯕ ꯃꯤꯄꯨꯝ ꯈꯨꯗꯤꯡꯃꯛ ꯄꯨꯡ 48ꯒꯤ ꯃꯅꯨꯡꯗ ꯐꯥꯗꯨꯅ ꯂꯣꯒꯤ ꯑꯣꯏꯕ ꯊꯕꯛ ꯂꯧꯈꯠꯂꯒꯅꯤ ꯍꯥꯏꯅ ꯊꯥꯖꯕ ꯄꯤꯈꯤ꯫ ꯑꯩꯈꯣꯏ ꯃꯁꯦꯟꯒꯤ ꯃꯔꯛꯇ ꯇꯧꯕꯁꯤ ꯀꯔꯤꯅꯣ ꯍꯥꯏꯁꯦ ꯄꯨꯔꯥ ꯑꯩ ꯉꯔꯥꯡꯁꯦ ꯑꯩ ꯄꯨꯔꯥ ꯌꯥꯝ ꯊꯤꯅ ꯅꯨꯡꯉꯥꯏꯇꯕꯅꯤ꯫ ꯑꯗꯨꯕꯨ ꯅꯈꯣꯏ ꯃꯌꯥꯝꯅ ꯈꯥꯡꯉꯒ ꯂꯩꯕꯥꯛꯀꯤꯗꯃꯛꯇ ꯈꯟꯕꯤꯔꯒ ꯍꯥꯏꯕ ꯇꯥꯔꯦꯀꯣ, ꯑꯩꯈꯣꯏ ꯃꯁꯦꯟꯒꯤ ꯃꯔꯛꯇ ꯅꯠꯇꯕ ꯈꯣꯠꯇꯕ ꯊꯣꯛꯇꯅꯕ ꯇꯧꯗꯅ ꯅꯣꯏ ꯇꯥꯁꯤꯟꯅꯕꯤꯗꯅ ꯏꯪꯅ ꯂꯩꯕꯁꯦ ꯑꯩ ꯃꯁꯤꯒꯤꯗꯃꯛꯇ ꯅꯣꯏ ꯃꯌꯥꯝꯗ ꯊꯥꯒꯠꯂꯦ꯫ ꯆꯍꯤ ꯍꯧꯕ ꯅꯨꯃꯤꯠꯀꯤ ꯅꯨꯃꯤꯗꯥꯡꯗ ꯏꯈꯪ ꯈꯪꯍꯧꯗꯅ ꯂꯤꯂꯣꯡ ꯆꯤꯡꯖꯥꯎꯗ ꯈꯨꯠꯂꯥꯏ ꯄꯥꯏꯕ ꯀꯥꯡꯕꯨ ꯑꯃꯅ ꯅꯣꯡꯃꯩꯅ ꯀꯥꯞꯇꯨꯅ ꯃꯤ ꯍꯥꯠꯂꯦ, ꯀꯌꯥ ꯑꯃꯅ ꯁꯣꯛꯂꯦ ꯍꯥꯏꯕ ꯄꯥꯎꯒ ꯂꯣꯏꯅꯅ ꯂꯤꯂꯣꯡ ꯃꯅꯨꯡꯗ ꯑꯃꯗꯤ ꯅꯛꯅꯕ ꯃꯐꯝꯁꯤꯡꯗ ꯂꯩꯕ ꯐꯨꯔꯨꯞ ꯑꯃꯒꯤ ꯃꯤꯑꯣꯏꯁꯤꯡ ꯆꯦꯟꯅꯔꯦ ꯍꯥꯏꯕꯅꯆꯤꯡꯕ ꯇꯣꯉꯥ ꯀꯌꯥ ꯐꯦꯁꯕꯨꯛ, ꯋꯥꯠꯁꯑꯦꯞꯅꯆꯤꯡꯕ ꯁꯣꯁꯤꯌꯦꯜ ꯃꯦꯗꯤꯌꯥꯗ ꯂꯥꯃꯩ ꯆꯥꯛꯄꯒꯨꯝ ꯁꯟꯗꯣꯔꯛꯄꯗꯒꯤ ꯀꯥꯡꯂꯨꯞꯀꯤ ꯏꯔꯥꯡ ꯊꯣꯛꯂꯛꯄ ꯌꯥꯕꯒꯤ ꯐꯤꯚꯝ ꯑꯃ ꯌꯥꯝꯅ ꯆꯥꯎꯅ ꯂꯩꯔꯛꯄ ꯇꯥꯟꯖꯥꯗ ꯆꯤꯐ ꯃꯤꯅꯤꯁꯇꯔ ꯑꯦꯟ ꯕꯤꯔꯦꯟꯅ ꯄꯟꯊꯕ ꯇꯧꯗꯨꯅ ꯚꯤꯗꯤꯑꯣ ꯃꯦꯁꯦꯖ ꯑꯃ ꯁꯣꯁꯤꯌꯦꯜ ꯃꯦꯗꯤꯌꯥꯗ ꯊꯥꯗꯣꯔꯛꯇꯨꯅ ꯊꯧꯗꯣꯛ ꯑꯗꯨꯗ ꯆꯦꯟꯅꯕꯁꯤꯡ ꯑꯊꯨꯕ ꯃꯇꯝꯗ ꯐꯥꯗꯨꯅ ꯆꯩꯔꯥꯛ ꯐꯪꯍꯟꯒꯅꯤ, ꯂꯣꯏꯅꯅ ꯃꯤꯌꯥꯝ ꯄꯨꯝꯅꯃꯛꯅ ꯏꯪꯅ ꯇꯞꯅ ꯄꯨꯛꯅꯤꯡ ꯐꯥꯊꯗꯨꯅ ꯂꯩꯅꯕ ꯑꯃꯁꯨꯡ ꯄꯥꯝꯗꯕ ꯊꯧꯗꯣꯛ ꯑꯃꯠꯇ ꯊꯣꯛꯍꯟꯒꯨꯝꯁꯤ ꯍꯥꯏꯅ ꯑꯄꯤꯜ ꯇꯧꯔꯛꯈꯤ꯫ ꯆꯤꯐ ꯃꯤꯅꯤꯁꯇꯔ ꯃꯁꯥꯅ ꯑꯗꯨꯒꯨꯝꯕ ꯆꯤꯔꯕ ꯇꯥꯟꯖꯥꯗ ꯃꯤꯌꯥꯝꯗ ꯑꯄꯤꯜ ꯇꯧꯗꯨꯅ ꯃꯤꯌꯥꯝꯒꯤ ꯄꯨꯛꯅꯤꯡ ꯐꯥꯊꯅꯕ ꯍꯣꯠꯅꯈꯤꯕ ꯊꯧꯑꯣꯡ ꯑꯗꯨꯅ ꯃꯔꯝ ꯑꯣꯏꯔꯒ ꯁꯥꯊꯤꯕ ꯐꯤꯚꯝ ꯑꯃ ꯂꯥꯛꯂꯝꯕ ꯌꯥꯕꯗꯒꯤ ꯀꯟꯈꯤ ꯍꯥꯏꯕ ꯌꯥꯏ꯫ ꯆꯤꯐ ꯃꯤꯅꯤꯁꯇꯔꯅ ꯊꯧꯗꯣꯛ ꯑꯗꯨꯗ ꯆꯦꯟꯅꯕꯁꯤꯡ ꯑꯊꯨꯕ ꯃꯇꯝꯗ ꯂꯩꯉꯥꯛꯇ ꯆꯪꯖꯔꯛꯎ, ꯅꯠꯇ꯭ꯔꯒꯗꯤ ꯃꯈꯣꯏꯕꯨ ꯀꯣꯏꯇꯥꯟ ꯇꯥꯟꯅꯗꯨꯅ ꯐꯥꯒꯅꯤ ꯍꯥꯏꯈꯤ꯫ ꯆꯤꯐ ꯃꯤꯅꯤꯁꯇꯔꯅ ꯑꯄꯤꯜ ꯇꯧꯈꯤꯕꯒ Coordination Committee on Manipur Integrity, ꯀꯣꯀꯣꯃꯤꯒꯤ coordinator ꯖꯤꯇꯦꯟꯗ꯭ꯔ ꯅꯤꯉꯣꯝꯕꯅ ꯂꯨꯆꯤꯡꯕ ꯃꯤꯍꯨꯠ ꯀꯥꯡꯕꯨ ꯑꯃ ꯂꯤꯂꯣꯡꯗ ꯆꯪꯁꯤꯟꯗꯨꯅ ꯃꯤꯌꯥꯝꯒꯤ ꯄꯨꯛꯅꯤꯡ ꯐꯥꯊꯅꯕ ꯊꯧꯔꯥꯡ ꯂꯧꯈꯠꯈꯤ꯫ ꯂꯣꯏꯅꯅ ꯃꯩꯇꯩ ꯄꯥꯉꯜ ꯐꯨꯔꯨꯞꯀꯤ CSOꯁꯤꯡꯒꯤ ꯂꯨꯆꯤꯡꯕꯁꯤꯡꯒ ꯄꯥꯎ ꯐꯥꯎꯅꯗꯨꯅ ꯏꯔꯥꯡ ꯊꯣꯛꯍꯟꯗꯅꯕ ꯑꯊꯨꯕꯗ ꯈꯣꯡꯊꯥꯡ ꯂꯧꯈꯠꯃꯤꯟꯅꯈꯤ꯫ ꯀꯣꯀꯣꯃꯤꯒꯤ ꯀꯣꯑꯣꯔꯗꯤꯅꯦꯇꯔ ꯖꯤꯇꯦꯟꯗ꯭ꯔ, ꯑꯃꯨꯀꯣꯛꯀꯤ ꯄ꯭ꯔꯁꯤꯗꯦꯟꯠ SM ꯖꯂꯥꯟ, ꯂꯤꯂꯣꯡ ACꯒꯤ MLA MD Abdul ꯅꯁꯤꯔꯅꯁꯨ ꯁꯣꯁꯤꯌꯦꯜ ꯃꯦꯗꯤꯌꯥꯒꯤ ꯈꯨꯠꯊꯥꯡꯗ ꯃꯤꯌꯥꯝꯗ ꯏꯪ ꯇꯞꯅ ꯂꯩꯕꯤꯅꯕ ꯌꯥꯝꯅ ꯀꯟꯅ ꯑꯄꯤꯜ ꯇꯧꯈꯤ꯫ ꯂꯣꯏꯅꯅ Youth of Manipur North East Windowꯒꯤ consulting editor ꯃꯤꯔꯥ ꯁꯥꯍ ꯀꯣꯔꯤꯅꯁꯨ ꯀꯥꯡꯂꯨꯞ ꯄꯨꯝꯕꯒꯤ ꯃꯤꯌꯥꯝꯗ ꯄꯨꯛꯅꯤꯡ ꯐꯥꯊꯅ ꯏꯪ ꯇꯞꯅ ꯂꯩꯕꯤꯅꯕ ꯑꯃꯗꯤ ꯀꯔꯤꯒꯨꯝꯕ ꯃꯈꯜ ꯑꯃꯠꯇꯒꯤ ꯏꯔꯥꯡ ꯊꯣꯛꯍꯟꯗꯅꯕ ꯑꯄꯤꯜ ꯇꯧꯈꯤ꯫ ꯃꯅꯤꯄꯨꯔꯒꯤ ꯃꯤꯌꯥꯝ, ꯃꯔꯨꯑꯣꯏꯅ ꯇꯝꯄꯥꯛꯇ ꯂꯩꯕꯤꯔꯤꯕ ꯏꯆꯤꯜ ꯏꯅꯥꯎꯁꯤꯡ, ꯑꯗꯨꯒ ꯂꯤꯂꯣꯡꯒꯤ ꯄ꯭ꯔꯖꯥ ꯄꯨꯝꯅꯃꯛꯇ ꯑꯩꯅ ꯈꯨꯠ ꯅꯣꯜꯂꯒ ꯑꯄꯤꯜ ꯇꯧꯖꯔꯤ ꯃꯗꯨꯗꯤ ꯍꯧꯖꯤꯛ ꯊꯣꯛꯏꯕ ꯊꯧꯗꯣꯛ ꯌꯥꯝꯅ ꯅꯨꯡꯉꯥꯏꯇꯕ, ꯃꯔꯥꯜ ꯂꯩꯖꯗꯕ ꯃꯤꯆꯝꯁꯤꯡꯗ ꯈꯨꯠ ꯊꯥꯔꯝꯕ, ꯃꯁꯤꯁꯤ ꯑꯩꯈꯣꯏ ꯇꯔꯥꯏꯅ ꯂꯧꯗꯦ꯫ ꯑꯊꯨꯕ ꯃꯇꯝꯗ ꯈꯨꯗꯛꯇ ꯑꯩꯈꯣꯏ ꯍꯧꯖꯤꯛ ꯄꯨꯂꯤꯁ ꯃꯌꯥꯝꯅ ꯀꯣꯏꯇꯥꯟ ꯇꯥꯟꯅꯔꯒ ꯃꯈꯣꯏ ꯃꯔꯥꯜ ꯂꯩꯕꯁꯤꯡ ꯐꯥꯔꯒ ꯑꯊꯨꯕ ꯃꯇꯝꯗ ꯑꯥꯏꯟꯒꯤ ꯑꯣꯏꯕ ꯆꯩꯔꯥꯛ ꯄꯤꯅꯅꯕ ꯇꯧꯒꯅꯤ꯫ ꯑꯗꯨꯅ ꯌꯥꯔꯤꯈꯩ ꯄ꯭ꯔꯖꯥ ꯄꯨꯝꯅꯃꯛꯅ ꯂꯩꯕꯥꯛꯀꯤ ꯍꯧꯖꯤꯛ ꯊꯣꯛꯏꯕ ꯋꯥꯊꯣꯛ ꯂꯥꯟꯊꯣꯛꯁꯤ ꯌꯦꯡꯕꯤꯔꯒ ꯃꯈꯥ ꯇꯥꯅ ꯑꯆꯧꯕ ꯏꯔꯥꯡ ꯊꯣꯛꯇꯅꯕ ꯃꯔꯥꯜ ꯂꯩꯕꯁꯤꯡꯗꯨ ꯐꯥꯕꯗ ꯁꯔꯀꯥꯔꯕꯨ ꯃꯇꯦꯡ ꯄꯥꯡꯕꯤꯌꯨ, ꯑꯩꯕꯨ ꯃꯇꯦꯡ ꯄꯥꯡꯕꯤꯌꯨ ꯍꯥꯏꯗꯅ ꯑꯩ ꯃꯔꯨꯑꯣꯏꯅ ꯂꯤꯂꯣꯡꯒꯤ ꯄ꯭ꯔꯖꯥ, ꯏꯄꯥ ꯏꯄꯜ, ꯏꯃꯥ ꯏꯕꯦꯜꯁꯤꯡꯗ ꯑꯩ ꯈꯨꯠ ꯅꯣꯟꯖꯔꯒ ꯑꯩ ꯑꯄꯤꯜ ꯇꯧꯖꯔꯤ꯫ ꯂꯣꯏꯅꯅ ꯍꯥꯏꯔꯤꯕ ꯃꯔꯥꯜ ꯂꯩꯕ ꯃꯤꯑꯣꯏꯁꯤꯡ ꯑꯗꯨ ꯑꯊꯨꯕ ꯃꯇꯝꯗ ꯅꯈꯣꯏꯅ ꯆꯪꯖꯔꯛꯎ, ꯅꯠꯇ꯭ꯔꯒꯗꯤ ꯅꯈꯣꯏꯒꯤ ꯃꯊꯛꯇ ꯁꯔꯀꯥꯔꯅ ꯃꯇꯤꯛ ꯆꯥꯕ, ꯆꯞ ꯆꯥꯕ ꯑꯦꯛꯁꯟ ꯂꯧꯔꯛꯄ ꯃꯇꯝꯗ ꯅꯈꯣꯏꯅ ꯃꯗꯨ ꯋꯥꯔꯧꯔꯣꯏꯗꯕꯅꯤ꯫ ꯑꯩꯈꯣꯏ ꯒꯣꯔꯃꯦꯟꯒꯤ ꯑꯣꯏꯅ ꯅꯈꯣꯏꯕꯨ ꯃꯤꯉꯣꯟꯗ ꯅꯠꯇꯕ ꯂꯝꯆꯠ ꯆꯠꯄ, ꯑꯍꯦꯟꯕ ꯁꯥꯖꯠ ꯆꯠꯄꯒꯤ, ꯃꯤꯉꯣꯟꯗ ꯈꯨꯠ ꯊꯥꯕꯒꯤꯗꯃꯛꯇ ꯆꯞ ꯆꯥꯕ ꯆꯩꯔꯥꯛ ꯁꯔꯀꯥꯔꯅ ꯁꯣꯏꯗꯅ ꯄꯤꯒꯅꯤ ꯍꯥꯏꯕꯁꯤ ꯅꯈꯣꯏꯗ ꯍꯥꯏꯔꯤꯁꯤꯅꯤ꯫ ꯑꯗꯨꯅ ꯂꯤꯂꯣꯡꯒꯤ ꯄ꯭ꯔꯖꯥ ꯑꯃꯗꯤ ꯇꯝꯄꯥꯛꯇ ꯂꯩꯕꯤꯔꯤꯕ ꯏꯆꯤꯜ ꯏꯅꯥꯎ ꯄ꯭ꯔꯖꯥ ꯄꯨꯝꯅꯃꯛꯅ ꯈꯔ ꯄꯨꯛꯅꯤꯡ ꯐꯥꯊꯕꯤꯔꯒ, ꯁꯔꯀꯥꯔꯕꯨ ꯊꯥꯖꯕ ꯊꯝꯕꯤꯔꯒ, ꯑꯩꯈꯣꯏꯅ ꯑꯥꯏꯟꯒꯤ ꯑꯣꯏꯕ ꯊꯕꯛ ꯇꯧꯕꯗ ꯃꯇꯦꯡ ꯄꯥꯡꯕꯤꯌꯨ ꯍꯥꯏꯗꯅ ꯑꯩ ꯃꯌꯥꯝꯗ ꯑꯩ ꯈꯨꯠ ꯅꯣꯟꯖꯔꯒ ꯍꯥꯏ꯫ ꯀꯪꯂꯩ ꯃꯤꯌꯥꯝ ꯏꯔꯦꯛꯆꯥꯁꯤꯡ ꯃꯐꯝꯗ ꯀꯣꯀꯣꯃꯤꯒꯤ ꯃꯥꯏꯀꯩꯗꯒꯤ ꯑꯄꯤꯜ ꯇꯧꯖꯔꯤ ꯃꯗꯨꯗꯤ ꯍꯧꯖꯤꯛ ꯉꯥꯏꯍꯥꯛꯀꯤ ꯃꯃꯥꯡꯗ ꯊꯣꯛꯈꯤꯕ ꯊꯧꯗꯣꯛ ꯑꯃꯗ ꯑꯩꯈꯣꯏ ꯍꯧꯖꯤꯛ ꯍꯧꯖꯤꯛ ꯑꯩꯈꯣꯏ ꯃꯅꯤꯄꯨꯔꯗ ꯂꯩ ꯃꯌꯥꯝꯁꯦ ꯇꯪꯗꯨ ꯂꯩꯇꯥꯗꯕꯒꯤ ꯐꯤꯕꯝ ꯑꯃꯗ ꯂꯩꯔꯦ꯫ ꯑꯗꯣ ꯑꯩꯅ ꯁꯣ ꯐꯥꯔ ꯍꯧꯖꯤꯛ ꯐꯥꯎꯕꯗ ꯈꯪꯖꯕꯗ ꯑꯃꯁꯨꯡ ꯑꯩꯅ ꯍꯧꯖꯤꯛ ꯊꯧꯗꯣꯛꯁꯤꯒ ꯃꯔꯤ ꯂꯩꯅꯅ ꯑꯩꯈꯣꯏꯒꯤ ꯇꯥꯖꯕꯗ ꯑꯩꯈꯣꯏꯒꯤ ꯀꯅꯥꯒꯨꯝꯕ ꯃꯤꯑꯣꯏ ꯈꯔꯅ ꯀꯔꯤꯒꯨꯝꯕ ꯁꯦꯜꯒꯤ ꯗꯤꯃꯥꯟ ꯈꯔ ꯂꯥꯛꯄꯒꯤ ꯄꯣꯠ ꯑꯃ ꯂꯥꯛꯄꯗ ꯃꯗꯨꯒꯤ ꯅꯤꯡꯉꯥꯏ ꯁꯪꯗꯥꯅꯕꯗ ꯊꯧꯗꯣꯛ ꯑꯃ ꯊꯣꯛꯈꯤ ꯍꯥꯏꯔꯤꯕ ꯊꯧꯗꯣꯛꯇꯨꯅ ꯃꯔꯝ ꯑꯣꯏꯗꯨꯅ ꯑꯩꯈꯣꯏꯒꯤ ꯃꯩꯇꯩ ꯄꯥꯉꯜ ꯏꯆꯤꯟ ꯏꯅꯥꯎ ꯈꯔ ꯉꯁꯤ ꯄꯨꯟꯁꯤ ꯇꯦꯟꯈ꯭ꯔꯦ꯫ ꯃꯗꯨꯒꯤꯗꯃꯛꯇꯁꯨ ꯀꯣꯀꯣꯃꯤꯒꯤ ꯃꯥꯏꯀꯩꯗꯒꯤ ꯌꯥꯝꯅ ꯅꯨꯡꯉꯥꯏꯇꯕ ꯄꯣꯠꯇꯨ ꯑꯃꯨꯛ ꯑꯩꯈꯣꯏ ꯐꯥꯎꯖꯔꯤ꯫ ꯑꯗꯨꯒ ꯏꯃꯨꯡ ꯃꯅꯨꯡꯒꯤ, ꯂꯩꯇ꯭ꯔꯤꯕ ꯏꯃꯨꯡ ꯃꯅꯨꯡꯒꯤ ꯅꯨꯡꯉꯥꯏꯇꯕ ꯃꯌꯥꯝꯁꯤꯡꯒꯤ ꯁꯔꯨꯛꯇꯨ ꯌꯥꯖꯕꯗꯨꯁꯨ ꯑꯩ ꯊꯝꯖꯒꯦ꯫ ꯂꯤꯂꯣꯡ ꯆꯤꯡꯖꯥꯎꯗ ꯊꯣꯛꯏꯕ ꯑꯁꯤꯒꯨꯝꯕ ꯊꯧꯗꯣꯛ ꯑꯁꯦ ꯃꯁꯤ All Manipur Muslim Organisations Coordinating Committee ꯑꯃꯁꯨꯡ ꯃꯁꯤꯒ ꯂꯣꯏꯅꯅ ꯆꯠꯃꯤꯟꯅꯔꯤꯕ ꯑꯗꯨꯒꯨꯝꯕ ꯂꯨꯞꯁꯤꯡꯒꯤ ꯃꯥꯏꯀꯩꯗꯒꯤꯁꯨ ꯑꯩꯈꯣꯏ ꯌꯥꯝꯅ ꯑꯀꯟꯕ ꯃꯑꯣꯡꯗ ꯃꯁꯤ ꯀꯟꯗꯦꯝ ꯇꯧꯏ꯫ ꯑꯗꯨꯒ ꯂꯣꯏꯅꯅ ꯃꯁꯤꯗ ꯑꯋꯥꯕ ꯅꯪꯉꯤꯕ ꯏꯃꯨꯡ ꯃꯅꯨꯡ ꯑꯃꯁꯨꯡ ꯂꯩꯀꯥꯏꯒꯤ ꯑꯋꯥꯕꯗꯁꯨ ꯑꯩꯈꯣꯏ ꯆꯞ ꯆꯥꯅ ꯁꯣꯂꯤꯗꯥꯔꯤꯇꯤꯒ ꯂꯣꯏꯅꯅ ꯑꯩꯈꯣꯏ ꯁꯔꯨꯛ ꯌꯥꯔꯤ ꯍꯥꯏꯕ ꯋꯥꯐꯝꯁꯦ ꯊꯝꯖꯒꯦ꯫ ꯂꯤꯂꯣꯡꯗ ꯊꯣꯛꯈꯤꯕ ꯌꯥꯝꯅ ꯅꯨꯡꯉꯥꯏꯇꯕ, ꯊꯃꯣꯏ ꯁꯣꯛꯄ ꯊꯧꯗꯣꯛ ꯑꯃ, ꯃꯗꯨꯒꯤꯗꯃꯛ ꯊꯧꯗꯣꯛꯇꯨ ꯍꯦꯛ ꯊꯣꯛꯄ ꯍꯧꯔꯛꯄꯗꯒꯤ ꯑꯩꯒꯤ ꯄ꯭ꯔꯖꯥꯁꯤꯡꯅꯁꯨ ꯃꯐꯝꯗꯨꯒꯤ ꯑꯩꯉꯣꯟꯗ ꯇꯦꯂꯤꯐꯣꯟ ꯇꯧꯔꯒ ꯈꯪꯍꯜꯂꯛꯈꯤ ꯑꯃꯁꯨꯡ ꯑꯩꯅ ꯃꯔꯤ ꯂꯩꯅꯕ ꯑꯣꯐꯤꯁꯤꯌꯦꯜꯁꯤꯡ ꯑꯃꯗꯤ ꯁꯦꯀ꯭ꯌꯨꯔꯤꯇꯤꯒ ꯃꯔꯤ ꯂꯩꯅꯕ ꯄꯨꯝꯅꯃꯛ ꯋꯥꯔꯤ ꯁꯥꯈꯤ꯫ ꯑꯗꯨꯕꯨ ꯋꯥꯔꯤ ꯁꯥꯟꯅꯔꯤꯉꯩ ꯇꯥꯟꯖꯥꯗꯨ ꯉꯥꯏꯍꯥꯛ ꯂꯩꯔꯕ ꯃꯇꯨꯡꯗ ꯄ꯭ꯔꯖꯥꯁꯤꯡꯒꯤ ꯃꯔꯛꯇ ꯃꯤꯁꯤ ꯃꯤꯅꯥ ꯊꯣꯛꯄ ꯌꯥꯎꯔꯦ ꯍꯥꯏꯅ ꯄꯥꯎ ꯄꯤꯕꯤꯔꯛꯏ꯫ ꯃꯗꯨꯗꯒꯤ ꯑꯩꯅ ꯑꯣꯅꯔꯦꯕꯜ ꯆꯤꯐ ꯃꯤꯅꯤꯁꯇꯔꯗꯁꯨ, ꯑꯩ ꯑꯣꯅꯔꯦꯕꯜ ꯆꯤꯐ ꯃꯤꯅꯤꯁꯇꯔꯒ ꯋꯥꯔꯤ ꯑꯃꯨꯛ ꯁꯥꯟꯅꯖꯩ ꯑꯃꯁꯨꯡ ꯆꯤꯐ ꯃꯤꯅꯤꯁꯇꯔꯅꯁꯨ ꯍꯥꯏꯔꯤꯕ ꯊꯧꯗꯣꯛꯇꯣ ꯊꯃꯣꯏ ꯁꯣꯛꯅ ꯅꯨꯡꯉꯥꯏꯇꯕ ꯐꯣꯡꯗꯣꯔꯛꯈꯤ ꯑꯃꯁꯨꯡ ꯃꯗꯨꯗ ꯃꯔꯥꯜ ꯂꯩꯕ ꯃꯤꯁꯤꯡꯗꯣ ꯑꯥꯏꯟꯒꯤ ꯑꯣꯏꯕ ꯑꯦꯛꯁꯟ ꯁꯣꯏꯗꯅ ꯂꯧꯈꯠꯀꯅꯤ ꯍꯥꯏꯕꯒꯤ ꯊꯥꯖꯕ ꯄꯤꯕꯤꯔꯛꯈꯤ꯫ ꯅꯨꯡꯁꯤꯖꯔꯕ ꯑꯩꯒꯤ ꯏꯔꯝꯗꯝꯒꯤ ꯏꯔꯤꯛꯁꯥ ꯄꯨꯝꯅꯃꯛꯇ ꯑꯩꯒꯤ ꯑꯣꯏꯕ ꯇꯣꯜꯂꯕ ꯍꯝꯕꯜ ꯑꯄꯤꯜ ꯑꯃꯈꯛꯇꯪ ꯃꯤꯌꯥꯝꯗ ꯇꯧꯖꯔꯤ꯫ ꯃꯗꯨꯗꯤ ꯉꯁꯤ ꯂꯤꯂꯣꯡꯗ ꯊꯣꯛꯏꯕ ꯌꯥꯝꯅ ꯇꯝꯊꯤꯕ ꯊꯧꯗꯣꯛ ꯑꯁꯤ ꯑꯩꯈꯣꯏ ꯑꯃꯠꯇ ꯑꯣꯏꯅ ꯁ꯭ꯇ꯭ꯔꯣꯡꯒꯦꯁ ꯇꯥꯔꯝꯗ ꯀꯟꯗꯦꯝ ꯇꯧꯃꯤꯟꯅꯁꯤ꯫ ꯑꯗꯨꯒ ꯃꯔꯥꯜ ꯂꯩꯖꯗꯕ ꯆꯝꯖꯔꯕ ꯃꯤꯆꯝ ꯄ꯭ꯔꯖꯥ ꯁꯤꯈ꯭ꯔꯤꯕꯁꯤꯡꯁꯦ, ꯃꯁꯤꯒꯤ ꯖꯁꯇꯤꯁꯀꯤꯗꯃꯛꯇꯁꯨ ꯑꯩꯈꯣꯏ ꯑꯃꯠꯇ ꯑꯣꯏꯅ ꯂꯦꯞꯃꯤꯟꯅꯁꯤ꯫ ꯑꯗꯨꯕꯨ ꯂꯩꯔꯤꯕ ꯊꯧꯗꯣꯛ ꯑꯁꯤꯅ ꯃꯔꯝ ꯑꯣꯏꯔꯀꯥꯟꯗ ꯃꯩꯔꯤꯛꯄꯤꯗꯒꯤ ꯃꯩꯖꯥꯎꯕꯤ ꯑꯣꯟꯗꯨꯅ ꯏꯔꯝꯗꯝ ꯑꯁꯦ ꯇꯨꯝꯅ ꯆꯥꯛꯅꯕꯒꯤ ꯂꯝꯕꯤꯗꯤ ꯉꯁꯤꯒꯤ ꯊꯧꯗꯣꯛ ꯑꯁꯤꯅ ꯁꯤꯜꯂꯣꯏꯁꯤ꯫ ꯌꯥꯔꯤꯕ ꯃꯈꯩ ꯑꯩꯈꯣꯏ ꯁꯤꯗꯒꯤ ꯁꯟꯗꯣꯔꯛꯄ ꯉꯥ ꯄꯨꯝꯅꯃꯛꯅ ꯃꯩꯇꯩ ꯑꯃꯗꯤ ꯄꯥꯉꯜ ꯑꯅꯤꯒꯤ ꯃꯔꯛꯇ ꯊꯥꯖꯅꯗꯕ ꯄꯣꯛꯄ ꯌꯥꯕ, ꯑꯩꯈꯣꯏ ꯃꯁꯦꯟꯒꯤ ꯃꯔꯛꯇ ꯅꯝꯃꯨꯡꯅꯕ ꯌꯥꯕ ꯋꯥꯐꯝ ꯑꯃ ꯐꯥꯎꯕ ꯑꯩꯈꯣꯏ ꯍꯥꯏꯗꯅꯕ ꯍꯣꯠꯅꯁꯤ꯫ ꯑꯗꯨꯒ ꯍꯥꯏꯔꯛꯄ ꯄꯨꯝꯅꯃꯛ ꯑꯩꯈꯣꯏꯅ ꯑꯃꯗ ꯁꯟꯗꯣꯛꯄ, ꯁꯤꯌꯔ, ꯀꯃꯦꯟ ꯇꯧꯅꯕꯁꯦ ꯃꯁꯤ ꯂꯦꯞꯁꯤ꯫ BSFꯀꯤ ꯗ꯭ꯔꯥꯏꯚꯔ ꯑꯣꯏꯕꯅꯤ ꯍꯥꯏꯕ ꯃꯩꯇꯩ ꯅꯍꯥ ꯑꯃ ꯁꯨꯒꯅꯨꯒ ꯇꯥꯏꯅꯕ ꯆꯨꯔꯥꯆꯥꯟꯄꯨꯔ ꯗꯤꯁꯇ꯭ꯔꯤꯛꯀꯤ ꯂꯂꯨꯡꯐꯥꯏ ꯈꯨꯟꯗ ꯀꯨꯀꯤꯁꯤꯡꯅ ꯐꯥꯈ꯭ꯔꯦ꯫ ꯀꯨꯀꯤ ꯅꯨꯄꯤꯁꯤꯡꯅ ꯃꯈꯣꯏꯒꯤ ꯃꯈꯨꯠ ꯆꯟꯈ꯭ꯔꯕ ꯃꯩꯇꯩ ꯅꯍꯥ ꯑꯗꯨꯗ ꯍꯪꯕꯗ ꯃꯍꯥꯛꯄꯨ ꯁꯦꯀ꯭ꯌꯨꯔꯤꯇꯤ ꯐꯣꯔꯁꯅ ꯀꯧꯕꯅꯤ ꯍꯥꯏꯅ ꯈꯨꯝꯈꯤ꯫ ꯀꯨꯀꯤ ꯅꯍꯥ ꯚꯣꯂꯟꯇꯤꯌꯔꯁꯤꯡꯅ ꯃꯥꯕꯨ ꯃꯈꯣꯏꯗ ꯁꯤꯟꯅꯅꯕ ꯍꯥꯏꯕꯗ BSFꯅ ꯄꯨꯊꯣꯛꯈ꯭ꯔꯦ ꯍꯥꯏꯔꯦ꯫ ꯍꯧꯖꯤꯛ ꯃꯍꯥꯛꯀꯤ ꯐꯤꯕꯝ ꯆꯞ ꯆꯥꯅ ꯈꯪꯕ ꯉꯝꯗ꯭ꯔꯦ꯫ ꯑꯗꯨ ꯀꯅꯥꯅ ꯀꯧꯕ ꯅꯪꯕꯨ? ꯃꯣꯏꯅ ꯀꯧꯕꯅꯤ꯫ ꯀꯅꯥꯅ? ꯃꯣꯏꯗꯨ ꯀꯅꯥ? ꯁꯦꯔꯧꯒꯤ꯫ ꯑꯩꯗꯤ ꯈꯪꯗꯦ, ꯃꯣꯏꯅ ꯁꯦꯔꯧ ꯆꯠꯁꯤ꯫ ꯑꯗꯨ ꯑꯁꯦꯡꯕ ꯍꯥꯏꯌꯣ꯫ ꯀꯃꯥꯏ ꯅꯪ ꯁꯤꯗ BSF ꯈꯣꯏꯒꯤ ꯗ꯭ꯔꯥꯏꯚꯔ ꯌꯥꯎꯕ? ꯃꯈꯣꯏꯅ ꯀꯧꯕ꯭ꯔꯥ? ꯃꯈꯣꯏꯅ ꯀꯧꯕ ꯅꯠꯇꯦ, ꯑꯩꯈꯣꯏꯒꯤ ꯁꯤꯒꯤ ꯒꯥꯔꯤ ꯗ꯭ꯔꯥꯏꯚꯔꯗꯨ ꯊꯧꯕꯤꯌꯣꯅ ꯍꯥꯏꯕꯅꯤ꯫ ꯀꯅꯥꯅꯣ ꯅꯪ ꯀꯧꯕꯗꯣ? ꯅꯪꯅ ꯀꯧꯕ ꯃꯤꯗꯣ ꯀꯅꯥꯅꯣ? ꯀꯗꯥꯏ ꯑꯣꯏꯕ? ꯑꯩꯅ ꯎꯁꯣꯞꯀꯤꯗꯒꯤ ꯑꯩ ꯀꯧꯕꯅꯦ, ꯊꯧꯕꯥꯜꯗꯒꯤ꯫ ꯊꯧꯕꯥꯜꯗꯒꯤ? ꯊꯧꯕꯥꯜꯗꯒꯤ ꯀꯃꯥꯏꯅ ꯁꯨꯝ ꯂꯥꯞꯄꯗ ꯂꯥꯛꯄ? ꯁꯨꯅꯨ ꯁꯤꯐꯥꯏꯗ ꯂꯩꯕꯅꯤ꯫ ꯁꯨꯅꯨ ꯁꯤꯐꯥꯏꯗ ꯂꯥꯛꯄ? ꯁꯨꯅꯨ ꯁꯤꯐꯥꯏꯗ ꯂꯥꯛꯄꯗꯣ ꯀꯃꯥꯏꯅ? ꯁꯨꯅꯨ ꯁꯤꯐꯥꯏ, ꯁꯨꯅꯨ ꯁꯤꯐꯥꯏ꯫ ꯃꯣꯏꯔꯥꯡ, ꯁꯨꯅꯨꯒꯤ ꯁꯤꯒꯤ? ꯃꯣꯏꯔꯥꯡꯒꯤ ꯁꯨꯅꯨ ꯁꯤꯐꯥꯏ꯫ ꯃꯣꯏꯔꯥꯡꯒꯤ ꯁꯨꯅꯨ, ꯃꯣꯏꯔꯥꯡꯗꯒꯤ ꯁꯤꯗ ꯁꯨꯅꯨꯗ ꯀꯃꯥꯏꯅ ꯆꯪꯕ ꯑꯗꯨꯗꯤ? ꯃꯈꯣꯏꯅ ꯁꯦꯔꯧ ꯆꯪꯁꯤ ꯍꯥꯏꯕ? ꯃꯤꯡꯅ ꯀꯩ? ꯑꯗꯨ ꯅꯪ ꯁꯤꯐꯥꯏꯗ ꯌꯥꯎꯕ꯭ꯔꯥ? ꯌꯥꯎꯕꯅꯤ ꯈꯥꯟ꯫ ꯂꯩꯐꯝ CIDꯅꯦ꯫ ꯅꯪ CIDꯔꯣ? ꯅꯠꯇꯦ, ꯑꯩ ꯑꯗꯨꯒꯨꯝꯕꯗꯤ ꯅꯠꯇꯦ꯫ ꯅꯪ ꯄꯥꯈꯠꯀꯅꯨ, ꯄꯥꯈꯠꯀꯅꯨ, ꯀꯔꯤꯁꯨ ꯇꯧꯔꯣꯏ꯫ ꯂꯤꯀꯣꯟꯗ ꯌꯥꯎꯕ꯭ꯔꯥ? ꯍꯥ? ꯑꯔꯥꯝꯕꯥꯏ ꯇꯦꯡꯒꯣꯜꯗ ꯌꯥꯎꯕ꯭ꯔꯥ? ꯑꯝꯇ ꯌꯥꯎꯗꯦ ꯑꯗꯨꯝꯕ꯫ ꯑꯗꯨꯗꯤ ꯅꯪꯒꯤ ꯄꯔꯁꯇ IDꯒ ꯀꯔꯤꯝꯇ ꯌꯥꯎꯗ꯭ꯔꯒ ꯁꯤꯗ ꯅꯪ ꯀꯃꯥꯏ ꯆꯪꯕ꯭ꯔꯥ? ꯅꯪꯒꯤ ꯐꯣꯟꯁꯨ ꯀꯗꯥꯏ ꯊꯝꯕ꯭ꯔꯥ? ꯑꯗꯨ ꯍꯥꯏꯌꯣ꯫ ꯅꯪꯒꯤ ꯐꯣꯟꯗꯣ ꯀꯗꯥꯏ ꯊꯝꯕ꯭ꯔꯥ? IDꯗꯣ ꯀꯗꯥꯏ ꯊꯝꯕ꯭ꯔꯥ? ꯑꯙꯥꯔ ꯀꯥꯔꯗ ꯀꯗꯥꯏ ꯊꯝꯕ꯭ꯔꯥ? ꯑꯙꯥꯔ ꯀꯥꯔꯗꯇꯣ ꯃꯣꯏꯅ ꯂꯧꯈ꯭ꯔꯕꯅꯦ꯫ ꯀꯅꯥꯅ ꯂꯧꯕ? ꯑꯩꯈꯣꯏ ꯄꯩꯁꯥ ꯑꯥꯗ ꯂꯧꯕꯅꯦ꯫ ꯑꯣꯐꯤꯁꯥꯔꯗꯤ ꯀꯅꯥ? ꯑꯥꯔꯃꯤ꯫ ꯃꯃꯤꯡ ꯀꯔꯤꯔꯣ? ꯔꯥꯍꯨꯜ ꯈꯥꯟ꯫ ꯔꯥꯍꯨꯜ ꯈꯥꯟ꯫ ꯔꯥꯍꯨꯜ ꯈꯥꯟ꯫ ꯃꯥꯗꯨ ꯀꯗꯥꯏꯗ ꯂꯩꯕ? ꯀꯅꯥꯅꯣ? ꯑꯗꯨ ꯑꯣꯐꯤꯁꯥꯔꯗꯣ꯫ ꯑꯣꯐꯤꯁꯥꯔ ꯁꯤꯗ ꯑꯃ ꯉꯁꯥꯏ ꯈꯥꯝꯕꯗ ꯆꯥꯎ ꯑꯃ ꯅꯞꯄꯗꯣ꯫ ꯁꯤꯗ ꯂꯩꯕꯀꯣ? ꯁꯤꯗ ꯂꯩꯕ? ꯃꯉꯣꯟꯗ ꯑꯙꯥꯔ ꯀꯥꯔꯗ ꯂꯧꯁꯦ꯫ ꯐꯣꯟꯅꯦ, ꯅꯪ ꯐꯣꯟ ꯒꯥꯔꯤꯗ ꯌꯥꯎꯕ꯭ꯔꯥ? ꯅꯪꯒꯤ ꯐꯣꯟꯗꯤ ꯑꯗꯨꯗꯤ ꯀꯗꯥꯏꯗ? ꯀꯤꯄꯦꯗ ꯄꯥꯏꯕ ꯐꯣꯟꯗꯣ ꯌꯥꯗꯕꯗꯤ ꯌꯨꯝꯗ ꯄꯤꯒꯅꯤ꯫ ꯉꯁꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤ ꯑꯃꯁꯨꯡ ꯍꯥꯏ ꯀꯣꯔꯠꯀꯤ ꯑꯦꯗꯚꯣꯀꯦꯠ ꯑꯃꯗꯤ AICCꯒꯤ ꯃꯦꯝꯕꯔ ꯅꯤꯉꯣꯝꯕꯝ ꯚꯨꯄꯦꯟꯗ ꯃꯩꯇꯩꯅ ꯅ꯭ꯌꯨ ꯗꯤꯜꯂꯤꯗ Ministry of Home Affairs Heritage Building, Major Dhyan Chand National Stadiumꯗ ꯂꯩꯕ Commission of Inquiry Manipur Violence 2023ꯒꯤ ꯑꯣꯐꯤꯁꯇ ꯆꯠꯇꯨꯅ ꯀꯝꯄ꯭ꯂꯦꯟ ꯑꯣꯟ ꯑꯦꯐꯤꯗꯦꯚꯤꯠ ꯄꯤꯁꯤꯟꯈ꯭ꯔꯦ꯫ MPCCꯒꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯀꯝꯄ꯭ꯂꯦꯅꯦꯟꯠ ꯑꯣꯏꯔꯒ ꯑꯦꯗꯚꯣꯀꯦꯠ ꯅꯤꯉꯣꯝꯕꯝ ꯚꯨꯄꯦꯟꯗꯕꯨꯅ ꯍꯤꯔꯝ ꯑꯁꯤꯒꯤꯗꯃꯛ ꯏꯟꯒꯦꯖ ꯇꯧꯕꯅꯤ ꯍꯥꯏꯔꯦ꯫ ꯅ꯭ꯌꯨ ꯗꯤꯜꯂꯤꯗ ꯍꯔꯦꯁꯣꯔ ꯒꯣꯁ꯭ꯋꯥꯃꯤꯅ ꯄꯥꯎꯃꯤꯁꯤꯡꯗ ꯍꯥꯏ, ꯃꯅꯤꯄꯨꯔꯗ ꯊꯣꯛꯂꯤꯕ ꯏꯔꯥꯡ ꯑꯁꯤ ꯄꯥꯔꯇꯤꯅ ꯌꯥꯝꯅ ꯍꯛꯆꯤꯟꯅ ꯂꯧꯗꯨꯅ MPCCꯒꯤ ꯄ꯭ꯔꯁꯤꯗꯦꯟꯠ K ꯃꯦꯘꯆꯟꯗ꯭ꯔꯒꯤ ꯂꯝꯖꯤꯡ ꯃꯈꯥꯗ ꯀꯝꯄ꯭ꯂꯦꯟ ꯑꯣꯟ ꯑꯦꯐꯤꯗꯦꯚꯤꯠ ꯑꯁꯤ ꯄꯤꯁꯤꯟꯈꯤꯕꯅꯤ꯫ ꯑꯦꯗꯚꯣꯀꯦꯠ N ꯚꯨꯄꯦꯟꯗ ꯃꯩꯇꯩꯅ ꯀꯃꯤꯁꯟꯅ ꯃꯅꯤꯄꯨꯔꯗ ꯑꯃꯁꯨꯡ ꯃꯅꯤꯄꯨꯔꯒꯤ ꯃꯤꯌꯥꯝꯗ ꯑꯆꯨꯝꯕ ꯁꯣꯏꯗꯅ ꯇꯧꯔꯛꯀꯅꯤ ꯍꯥꯏꯕꯒꯤ ꯊꯥꯖꯕ ꯐꯣꯡꯗꯣꯛꯈꯤ꯫ ꯙ꯭ꯌꯥꯟ ꯆꯥꯟ ꯁ꯭ꯇꯦꯗꯤꯌꯝ ꯑꯁꯤꯒꯤ ꯃꯅꯨꯡꯗ ꯂꯩꯕ ꯍꯦꯔꯤꯇꯦꯖ ꯕꯤꯜꯗꯤꯡ ꯍꯥꯏꯔꯤꯕ ꯃꯐꯝ ꯑꯁꯤꯗ ꯃꯅꯤꯄꯨꯔꯒꯤ ꯑꯩꯈꯣꯏꯒꯤ Commission of Inquiry Manipur Violence 2024, 2023ꯒꯤ ꯃꯇꯥꯡꯗ ꯑꯗꯨꯒꯨꯝꯕ ꯀꯝꯄ꯭ꯂꯦꯟꯁꯤꯡ ꯍꯥꯏꯕ ꯇꯥꯔꯦ, ꯀꯝꯄ꯭ꯂꯦꯟ ꯑꯣꯟ ꯑꯦꯐꯤꯗꯦꯚꯤꯠ ꯁꯤ ꯑꯩꯈꯣꯏ ꯍꯥꯏꯔꯤꯕ ꯃꯐꯝ ꯑꯁꯤꯗ ꯔꯨꯝ ꯅꯝꯕꯔ 13ꯗ ꯄꯤꯁꯤꯟꯅꯕꯒꯤꯗꯃꯛꯇ ꯑꯩꯍꯥꯛꯀ ꯂꯣꯏꯅꯅ ꯂꯔꯅꯦꯗ ꯑꯦꯗꯚꯣꯀꯦꯠ N ꯚꯨꯄꯦꯟꯗ ꯃꯩꯇꯩ ꯃꯍꯥꯛꯅ ꯍꯥꯏꯔꯤꯕ ꯑꯁꯤꯒꯨꯝꯕ ꯑꯦꯐꯤꯗꯦꯚꯤꯠꯁꯤ ꯄꯤꯁꯤꯟꯅꯕꯒꯤꯗꯃꯛꯇ ꯑꯩꯈꯣꯏ ꯑꯦꯡꯒꯦꯖ ꯇꯧꯖꯕꯅꯤ꯫ ꯃꯍꯥꯛꯀ ꯂꯣꯏꯅꯅ ꯃꯐꯝ ꯑꯁꯤꯗ ꯑꯩꯈꯣꯏ ꯂꯥꯛꯑꯒ ꯍꯥꯏꯔꯤꯕ ꯔꯨꯝ ꯅꯝꯕꯔ 13ꯁꯤꯗ ꯑꯩꯈꯣꯏ ꯗꯥꯏꯔꯦꯛ ꯆꯪꯉꯒ ꯀꯝꯄ꯭ꯂꯦꯟ ꯑꯣꯟ ꯑꯦꯐꯤꯗꯦꯚꯤꯠꯁꯤ ꯔꯤꯂꯦꯇꯤꯡ ꯇꯨ ꯃꯅꯤꯄꯨꯔ ꯚꯥꯏꯑꯣꯂꯦꯟꯁ 2023ꯁꯤ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯃꯍꯨꯠ ꯁꯤꯜꯂꯒ ꯍꯧꯖꯤꯛ ꯄꯤꯁꯤꯟꯖꯔꯝꯃꯦ꯫ ꯑꯣꯅꯔꯦꯕꯜ ꯄ꯭ꯔꯁꯤꯗꯦꯟꯠ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯁ꯭ꯔꯤ K ꯃꯦꯘꯆꯟꯗ꯭ꯔꯒꯤ ꯂꯨꯆꯤꯡ ꯃꯈꯥꯗ ꯑꯩꯈꯣꯏꯅ ꯉꯁꯤ ꯗꯤꯜꯂꯤꯗ ꯂꯥꯛꯑꯦ ꯍꯥꯏꯔꯒ ꯍꯣꯝ ꯃꯤꯅꯤꯁꯇ꯭ꯔꯤꯒꯤ ꯃꯍꯥꯛꯀꯤ ꯑꯣꯐꯤꯁꯇ ꯍꯧꯖꯤꯛꯀꯤ ꯑꯩꯈꯣꯏꯒꯤ ꯍꯥꯏꯔꯤꯕ ꯀꯝꯄ꯭ꯂꯦꯟ ꯑꯣꯟ ꯑꯦꯐꯤꯗꯦꯚꯤꯠꯁꯤ ꯄꯤꯁꯤꯟꯖꯔꯝꯃꯦ꯫ ꯃꯁꯤꯃꯛ ꯑꯩꯈꯣꯏ ꯍꯟꯗꯛ ꯆꯍꯤꯅ ꯂꯥꯛꯄꯁꯤꯗ ꯃꯅꯤꯄꯨꯔꯒꯤ ꯑꯃꯁꯨꯡ ꯃꯅꯤꯄꯨꯔꯒꯤ ꯄ꯭ꯔꯖꯥꯗ ꯑꯩꯈꯣꯏꯗ ꯍꯟꯗꯛꯇꯤ ꯁꯣꯏꯗꯅ ꯖꯁꯇꯤꯁ ꯐꯪꯉꯒꯅꯤ ꯍꯥꯏꯕꯒꯤ ꯑꯁꯥꯗ ꯑꯩꯈꯣꯏꯅ Commission of Inquiry headed by Guwahati High Court ꯍꯥꯟꯅꯒꯤ ꯆꯤꯐ ꯖꯁꯇꯤꯁ ꯑꯣꯏꯕꯤꯔꯝꯕ ꯑꯣꯐ ꯖꯁꯇꯤꯁ ꯑꯖꯌ ꯂꯝꯕꯥꯅ ꯍꯦꯗ ꯇꯧꯔꯤꯕ ꯑꯗꯨꯒꯨꯝꯕ ꯀꯃꯤꯁꯟꯗꯨꯗ ꯑꯩꯈꯣꯏ ꯄꯤꯁꯤꯟꯖꯔꯝꯕꯅꯤ꯫ ꯉꯁꯤ ꯑꯣꯐꯤꯁꯤꯌꯦꯜꯂꯤ ꯄꯤꯁꯤꯜꯂꯝꯃꯦ, ꯑꯣꯟ ꯔꯦꯀꯣꯔꯠꯇ ꯂꯩꯔꯦ꯫ ꯑꯗꯨꯅ ꯍꯧꯖꯤꯛ ꯍꯥꯏꯔꯤꯕ ꯃꯣꯏꯅ ꯄꯤꯔꯤꯕ ꯗꯦꯗꯂꯥꯏꯟꯗꯨꯒꯤ ꯃꯇꯨꯡꯗ ꯌꯥꯝꯅ ꯊꯨꯅ ꯑꯩꯈꯣꯏꯒꯤ ꯄ꯭ꯔꯣꯁꯤꯗꯤꯡꯁ ꯍꯤꯌꯔꯤꯡ ꯍꯧꯔꯛꯑꯅꯤ ꯍꯥꯏꯕꯒꯤ ꯑꯗꯨꯒꯨꯝꯕ ꯋꯥꯐꯝꯁꯨ ꯀꯌꯥ ꯊꯝꯕꯤꯔꯛꯏ ꯑꯣꯐꯤꯁꯤꯌꯦꯜ ꯈꯔꯗꯒꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ Welcome you all to UNACO School Chanung, Imphal East, a fully residential school ranked Manipur number 1 in All India School Ranking Awards 2023-24 by Education World in co-education boarding school category. Academic session for 2024-25 will begin on 1st April 2024. Registrations are open for classes 4 to 9. Hurry up for registration. ꯃꯇꯝ ꯆꯥꯅ ꯂꯨꯍꯣꯡꯕ ꯍꯥꯏꯕꯁꯦ ꯑꯗꯣꯝꯒꯤ ꯄꯨꯟꯁꯤꯗ ꯃꯪꯖꯔꯤꯕ ꯃꯪꯂꯥꯟ ꯑꯗꯨ ꯃꯪꯐꯥꯎꯅꯅꯕ ꯍꯣꯠꯅꯕ ꯑꯃꯗꯤ ꯏꯃꯨꯡ ꯃꯅꯨꯡꯒꯤ ꯄꯥꯟꯗꯝ ꯑꯗꯨ ꯐꯪꯅꯅꯕ ꯍꯣꯠꯅꯕꯗ ꯑꯆꯧꯕ ꯃꯇꯦꯡ ꯑꯣꯏꯒꯗꯧꯔꯤꯕꯅꯤ꯫ ꯑꯗꯨꯅ ꯃꯇꯝ ꯆꯥꯅ ꯂꯨꯍꯣꯡꯕꯤꯌꯨ꯫ ꯂꯨꯍꯣꯡꯕꯒꯤꯗꯃꯛ ꯋꯥꯕꯤꯒꯅꯨ, ꯃꯇꯦꯡ ꯄꯥꯡꯖꯒꯦ꯫ ꯃꯇꯦꯡ ꯄꯥꯡꯖꯅꯕꯒꯤꯗꯃꯛ ꯂꯩꯖꯔꯦ ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯭ꯠ꯫ ꯑꯄꯥꯝꯕ ꯃꯑꯣꯡꯒꯤ ꯕꯣꯔꯒꯤ ꯀꯣꯛꯌꯦꯠ ꯌꯦꯠꯆꯔꯤ꯫ ꯑꯍꯣꯡꯕ ꯃꯃꯜꯗ ꯗ꯭ꯔꯦꯁ ꯋꯥꯏꯕꯤꯕ ꯑꯃꯗꯤ ꯂꯩꯕꯒꯤ ꯈꯨꯗꯣꯡꯆꯥꯕ ꯄꯨꯝꯅꯃꯛ ꯐꯪꯕꯤꯒꯅꯤ꯫ ꯂꯦꯡꯁꯤꯟꯕꯤꯔꯛꯎ, ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯭ꯠ꯫ ꯑꯁꯤꯗꯁꯨ ꯅꯠꯇꯅ ꯂꯨꯍꯣꯡ ꯈꯣꯡꯗꯣꯡꯕꯒꯤ ꯃꯦꯀꯞ, ꯐꯣꯇꯣꯒ꯭ꯔꯥꯐꯤ ꯑꯃꯗꯤ ꯚꯤꯗꯤꯑꯣꯒ꯭ꯔꯥꯐꯤ, ꯀꯦꯃꯦꯔꯥ ꯑꯍꯣꯡꯕ ꯃꯃꯜꯗ, ꯁ꯭ꯇꯦꯖ ꯗꯦꯀꯣꯔꯦꯁꯟꯅꯆꯤꯡꯕ ꯄꯨꯝꯅꯃꯛ ꯑꯍꯣꯡꯕ ꯃꯃꯜꯗ ꯐꯪꯕꯤꯒꯅꯤ꯫ ꯂꯦꯡꯁꯤꯟꯕꯤꯔꯛꯎ, ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ꯫ ꯐꯣꯟ ꯅꯝꯕꯔ 9362323252 ꯑꯃꯗꯤ 9863842557꯫ ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯭ꯠ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ ꯑꯃꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ ꯑꯃꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯤꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯕ꯭ꯔꯦꯛꯀꯤ ꯃꯇꯨꯡ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯌꯦꯡꯗꯨꯅ ꯀ꯭ꯂꯤꯅꯤꯀꯦꯜ ꯁꯥꯏꯀꯣꯂꯣꯖꯤꯁꯠꯁꯤꯡ ꯊꯥꯖꯤꯟꯗꯨꯅ ꯋꯥꯈꯜꯒꯤ ꯂꯥꯏꯅꯥꯗꯒꯤ ꯉꯥꯛꯊꯣꯛꯅꯕ ꯀꯥꯎꯟꯁꯦꯂꯤꯡ ꯇꯧꯕꯒꯤ ꯊꯕꯛ ꯊꯥ ꯑꯁꯤꯗꯒꯤ ꯍꯧꯔꯒꯅꯤ ꯍꯥꯏꯅ ꯏꯖꯨꯀꯦꯁꯟ ꯑꯦꯖꯀꯤ ꯗꯤꯔꯦꯛꯇꯔ ꯂꯥꯏꯁ꯭ꯔꯝ ꯅꯟꯗꯀꯨꯃꯥꯔꯅ ꯍꯥꯏꯈ꯭ꯔꯦ꯫ ꯋꯥꯐꯝ ꯑꯁꯤ ꯉꯁꯤ Democratic Student Alliance of Manipur, ꯗꯦꯁꯥꯝꯒꯤ 22ꯂꯛ ꯁꯨꯕ ꯃꯄꯣꯛ ꯀꯨꯝꯑꯣꯟ ꯊꯧꯔꯝ ꯑꯃ ꯉꯁꯤ ꯆꯉꯥꯡꯒꯥꯏ ꯎꯆꯦꯀꯣꯟꯗ ꯂꯩꯕ ꯀꯣꯃꯦꯠ ꯁ꯭ꯀꯨꯜꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯐꯣꯡꯗꯣꯛꯈꯤꯕꯅꯤ꯫ ꯉꯁꯤ ꯄꯥꯡꯊꯣꯛꯈꯤꯕ ꯗꯦꯁꯥꯝꯒꯤ 22ꯂꯛ ꯁꯨꯕ ꯃꯄꯣꯛ ꯀꯨꯝꯑꯣꯟꯒꯤ ꯊꯧꯔꯝ ꯑꯗꯨꯗ ꯏꯖꯨꯀꯦꯁꯟ ꯑꯦꯖꯀꯤ ꯗꯤꯔꯦꯛꯇꯔ ꯂꯥꯏꯁ꯭ꯔꯝ ꯅꯟꯗꯀꯨꯃꯥꯔꯅ chief guest, Democratic Student Alliance of Manipur, ꯗꯦꯁꯥꯝꯒꯤ president Leishangthem ꯂꯝꯌꯥꯟꯕ ꯃꯩꯇꯩꯅ ꯄ꯭ꯔꯁꯤꯗꯦꯟꯠ, ꯗꯦꯁꯥꯝꯒꯤ ꯑꯦꯗꯚꯥꯏꯖꯔ ꯊꯧꯗꯥꯝ ꯗꯦꯕꯆꯟꯗ꯭ꯔ ꯑꯃꯗꯤ ꯀꯣꯃꯦꯠ ꯁ꯭ꯀꯨꯜ ꯆꯉꯥꯡꯒꯩ ꯎꯆꯦꯀꯣꯟꯒꯤ ꯄ꯭ꯔꯤꯟꯁꯤꯄꯥꯜ ꯊꯧꯗꯥꯝ ꯗꯦꯕꯆꯟꯗ꯭ꯔꯅ ꯒꯦꯁ ꯑꯣꯐ ꯑꯣꯅꯔ ꯑꯣꯏꯗꯨꯅ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯗꯦꯁꯥꯝꯅ ꯆꯍꯤ ꯈꯨꯗꯤꯡꯒꯤ ꯃꯊꯧ ꯅꯤꯡꯊꯤꯅ ꯇꯧꯕ ꯑꯐꯕ ꯑꯣꯖꯥ ꯑꯍꯨꯝ ꯈꯟꯒꯠꯇꯨꯅ ꯆꯤꯉꯨ ꯃꯥꯏꯆꯧ ꯈꯣꯡꯅꯥꯡ ꯊꯥꯕ ꯀꯣꯡꯒ ꯑꯦꯋꯥꯔꯗ ꯌꯦꯟꯊꯣꯛꯄꯒꯤ ꯊꯧꯔꯝ ꯑꯃꯁꯨ ꯄꯥꯡꯊꯣꯛꯈꯤ꯫ ꯃꯊꯧ ꯅꯤꯡꯊꯤꯅ ꯇꯧꯕꯒꯤꯗꯃꯛ ꯍꯟꯗꯛ ꯆꯍꯤꯒꯤ ꯑꯣꯏꯅ ꯑꯦꯋꯥꯔꯗ ꯐꯪꯈ꯭ꯔꯕ ꯑꯣꯖꯥ ꯑꯍꯨꯝ ꯑꯗꯨꯗꯤ Saint Joseph Higher Secondary School ꯏꯝꯐꯥꯜꯒꯤ ꯑꯣꯖꯥ ꯑꯀꯣꯏꯖꯝ ꯖꯤꯕꯟꯂꯇꯥ ꯆꯅꯨ, ꯁꯃꯨꯁꯪ ꯁꯥꯟꯇꯤꯄꯨꯔ ꯑꯄꯔ ꯄ꯭ꯔꯥꯏꯃꯥꯔꯤ ꯁ꯭ꯀꯨꯜꯒꯤ ꯑꯣꯖꯥ ꯋꯥꯏ ꯁꯣꯃꯔꯦꯟꯗ꯭ꯔꯣ ꯑꯃꯗꯤ DM community ꯀꯣꯂꯦꯖꯀꯤ ꯑꯣꯖꯥ ꯗꯣꯛꯇꯔ KSH ꯆꯤꯇ꯭ꯔꯚꯥꯅꯨꯅꯤ꯫ ꯊꯧꯔꯝ ꯑꯗꯨꯒ ꯃꯔꯤ ꯂꯩꯅꯅ ꯏꯖꯨꯀꯦꯁꯟ ꯑꯦꯖꯀꯤ ꯗꯤꯔꯦꯛꯇꯔ ꯂꯥꯏꯁ꯭ꯔꯝ ꯅꯟꯗꯀꯨꯃꯥꯔꯅ ꯍꯥꯏ, ꯃꯍꯩ ꯇꯝꯂꯤꯉꯩ ꯃꯇꯝꯗ ꯃꯍꯩꯔꯣꯏꯁꯤꯡꯗ ꯇꯣꯉꯥꯟ ꯇꯣꯉꯥꯟꯕ ꯂꯝꯕꯤꯗ ꯆꯠꯅꯤꯡꯕꯒꯤ ꯑꯄꯥꯝꯕ ꯌꯥꯝꯅ ꯇꯣꯏꯅ ꯊꯣꯛꯀꯜꯂꯤ꯫ ꯃꯗꯨ ꯅꯤꯡꯊꯤꯅ ꯋꯥꯈꯜ ꯈꯟꯊꯍꯟꯗꯨꯅ ꯊꯝꯂꯤꯕ ꯂꯥꯏꯔꯤꯛ ꯑꯗꯨꯗ ꯑꯍꯥꯟꯕ ꯄꯥꯟꯗꯝ ꯊꯝꯂꯒ ꯆꯠꯂꯕꯗꯤ ꯇꯨꯡꯗ ꯁꯣꯏꯗꯅ ꯃꯥꯏ ꯄꯥꯛꯀꯅꯤ꯫ ꯂꯣꯏꯅꯅ ꯃꯅꯤꯄꯨꯔꯗ ꯍꯧꯈꯤꯕ ꯃꯦ 3ꯗꯒꯤ ꯍꯧꯗꯨꯅ ꯉꯁꯤ ꯐꯥꯎꯕ ꯆꯠꯊꯔꯤꯕ ꯏꯔꯥꯡ ꯑꯁꯤꯅ ꯃꯔꯝ ꯑꯣꯏꯗꯨꯅ ꯃꯌꯨꯝ ꯃꯀꯩ ꯂꯩꯖꯗ꯭ꯔꯕ ꯃꯍꯩꯔꯣꯏ ꯄꯨꯟꯅ 15,000 ꯍꯦꯟꯕꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯔꯤꯂꯤꯐ ꯀꯦꯝꯞꯁꯤꯡꯗ ꯂꯩꯔꯤꯕ ꯃꯍꯩꯔꯣꯏꯁꯤꯡꯒꯤ ꯑꯣꯏꯕ ꯑꯈꯟꯅꯕ ꯀꯣꯆꯤꯡ ꯄ꯭ꯔꯣꯒ꯭ꯔꯥꯝ ꯀꯌꯥ ꯑꯃꯁꯨ ꯄꯥꯡꯊꯣꯛꯇꯨꯅ ꯂꯥꯛꯂꯤ꯫ ꯂꯣꯏꯅꯅ ꯀꯣꯆꯤꯡ ꯇꯧꯐꯝ ꯃꯐꯝꯁꯤꯡꯗ ꯀ꯭ꯂꯤꯅꯤꯀꯦꯜ ꯁꯥꯏꯀꯣꯂꯣꯖꯤꯁ ꯃꯤꯑꯣꯏꯁꯤꯡ ꯊꯥꯗꯨꯅ ꯃꯍꯩꯔꯣꯏꯁꯤꯡꯗ ꯋꯥꯈꯜꯒꯤ ꯂꯥꯏꯅꯥ ꯅꯥꯔꯛꯇꯅꯕ ꯀꯥꯎꯟꯁꯦꯂꯤꯡ ꯇꯧꯕꯒꯤ ꯊꯕꯛ ꯊꯥ ꯑꯁꯤꯒꯤ ꯑꯍꯥꯟꯕ ꯆꯌꯣꯜ ꯅꯠꯇ꯭ꯔꯒ ꯑꯅꯤꯁꯨꯕ ꯆꯌꯣꯜꯗꯒꯤ ꯍꯧꯅꯕ ꯃꯅꯤꯄꯨꯔ ꯂꯩꯉꯥꯛꯀꯤ ꯃꯥꯏꯀꯩꯗꯒꯤ ꯁꯦꯝ ꯁꯥꯕꯁꯨ ꯂꯣꯏꯔꯦ ꯍꯥꯏꯅ ꯐꯣꯡꯗꯣꯛꯈꯤ꯫ ꯍꯧꯖꯤꯛ ꯑꯩꯈꯣꯏꯒꯤ ꯁꯥꯇ꯭ꯔꯒꯤ ꯂꯥꯏꯐꯁꯦ, ꯅꯣꯏꯒꯤ ꯂꯥꯏꯐꯁꯤ ꯑꯩꯈꯣꯏꯁꯨ ꯅꯣꯏꯒꯤ ꯁ꯭ꯇꯦꯖꯁꯤ ꯆꯞ ꯆꯥꯅ ꯀ꯭ꯔꯣꯁ ꯇꯧꯔꯒ ꯂꯥꯛꯑꯦ꯫ ꯑꯗꯨꯅ ꯁꯥꯟꯅꯅꯤꯡꯕ, ꯑꯗꯒꯤ ꯑꯩꯈꯣꯏꯒꯤ ꯏꯟꯖꯣꯏ ꯇꯧꯅꯤꯡꯕ, ꯁꯨꯝꯕꯒꯤ ꯋꯥꯈꯜꯁꯤꯅ ꯄꯨꯔ ꯄꯨꯔ ꯆꯠꯄꯅꯦ ꯑꯩꯈꯣꯏꯒꯤ ꯁ꯭ꯇꯦꯖꯁꯤꯗꯤ꯫ ꯇꯧꯕꯇꯕꯨ ꯁꯤꯒꯨꯝꯕꯒꯤ ꯁ꯭ꯇꯦꯖꯁꯦ ꯑꯩꯈꯣꯏꯅ ꯀꯟꯇ꯭ꯔꯣꯜ ꯇꯧꯔꯒ, ꯁ꯭ꯇꯗꯤꯁꯁꯤꯅ ꯑꯩꯈꯣꯏꯒꯤ ꯄ꯭ꯔꯥꯏꯃꯥꯔꯤ ꯌꯥꯝꯅ ꯇꯧꯗꯕ ꯌꯥꯗꯕ ꯏꯊꯧꯅꯤ ꯑꯁꯦ ꯈꯜꯂꯒ ꯃꯌꯣꯟ ꯆꯨꯝꯕ ꯍꯦꯛ ꯆꯠꯍꯧꯔꯕ, ꯑꯗꯨ ꯑꯣꯏ ꯇꯥꯔꯒꯗꯤ ꯑꯩꯈꯣꯏꯒꯤ ꯂꯥꯏꯐꯁꯦ ꯃꯁꯤ ꯑꯩꯈꯣꯏꯅ ꯄꯥꯝꯕ, ꯑꯣꯏꯅꯤꯡꯕ ꯃꯤꯑꯣꯏꯗꯣ ꯑꯣꯏꯕ ꯁꯣꯏꯗꯅ ꯉꯝꯅꯤ꯫ ꯑꯗꯨꯅ ꯁ꯭ꯇꯨꯗꯦꯟꯁꯀꯤ ꯂꯥꯏꯐꯁꯤꯗꯤ ꯃꯁꯤꯗ ꯑꯩꯈꯣꯏꯅ ꯐꯖꯅ ꯑꯩꯈꯣꯏꯒꯤ ꯏꯃꯣꯁꯟ, ꯑꯩꯈꯣꯏꯒꯤ ꯑꯄꯥꯝꯕ ꯋꯥꯈꯜꯁꯦ ꯐꯖꯅ ꯀꯟꯇ꯭ꯔꯣꯜ ꯇꯧꯔꯒ ꯆꯠꯍꯧꯔꯕ, ꯇꯨꯡꯗ ꯑꯩꯈꯣꯏꯅ ꯑꯄꯥꯝꯕ ꯃꯤꯑꯣꯏꯗꯣ ꯑꯣꯏꯕ ꯁꯣꯏꯗꯅ ꯉꯝꯒꯅꯤ ꯍꯥꯏꯕ ꯋꯥꯐꯝꯁꯤꯃꯒ ꯊꯝꯖꯔꯝꯒꯦ꯫ ꯊꯥ 8 ꯐꯥꯔꯛꯂꯕ ꯂꯥꯟꯁꯤꯅ ꯃꯔꯝ ꯑꯣꯏꯔꯒ ꯆꯨꯔꯥꯆꯥꯟꯄꯨꯔꯒꯤ ꯈꯨꯒꯥ ꯇꯝꯄꯥꯛ ꯗꯤ ꯐꯥꯏꯂꯦꯟ, ꯋꯥꯏꯈꯨꯔꯣꯛ, ꯇꯣꯔꯕꯨꯡ ꯕꯪꯂꯥ ꯑꯃꯗꯤ ꯇ꯭ꯔꯣꯡꯂꯥꯎꯕꯤ ꯃꯅꯤꯡꯗ ꯂꯩꯕ ꯃꯥꯂꯣꯝ ꯂꯩꯀꯥꯏ, ꯐꯒꯥꯛꯆꯥꯎ ꯏꯈꯥꯏ ꯋꯥꯔꯗ ꯅꯝꯕꯔ 1ꯗꯒꯤ ꯇꯦꯔꯥ ꯈꯣꯡꯁꯥꯡꯕꯤ ꯃꯃꯥꯡ ꯂꯩꯀꯥꯏꯗ ꯁꯂꯥꯏ ꯀꯟꯕ ꯂꯨꯞꯅ ꯁꯤꯟꯗꯨꯅ ꯍꯥꯡꯂꯤꯕ ꯔꯤꯂꯤꯐ ꯀꯦꯝꯞꯇ ꯂꯩꯔꯤꯕ ꯏꯟꯃꯦꯠ ꯃꯍꯩꯔꯣꯏꯁꯤꯡꯒꯤ ꯄꯨꯛꯅꯤꯡ ꯋꯥꯈꯜ ꯑꯇꯩ ꯅꯣꯔꯃꯦꯜ ꯑꯣꯏꯅ ꯂꯩꯔꯤꯕ ꯃꯍꯩꯔꯣꯏꯁꯤꯡꯗꯒꯤ ꯍꯟꯊꯗꯅꯕ ꯀ꯭ꯋꯤꯖ ꯄ꯭ꯔꯣꯒ꯭ꯔꯥꯝ ꯑꯃ ꯄꯥꯡꯊꯣꯛꯈ꯭ꯔꯦ꯫ ꯀ꯭ꯂꯥꯁ 6ꯇꯒꯤ 12 ꯐꯥꯎꯕꯒꯤ ꯃꯣꯏꯔꯥꯡ multipurpose, JNV Bishnupur, new model school, A Rudra high school, Saint Xavier school ꯑꯃꯗꯤ ꯀ꯭ꯋꯥꯛꯇꯥ ꯍꯥꯏ ꯁ꯭ꯀꯨꯜꯒꯤ ꯃꯍꯩꯔꯣꯏꯁꯤꯡꯅ ꯇꯤꯝ ꯑꯃꯗ ꯃꯉꯥ ꯃꯉꯥꯅ ꯁꯥꯗꯨꯅ ꯀ꯭ꯋꯤꯖ ꯑꯗꯨ ꯄꯥꯡꯊꯣꯛꯈꯤ꯫ ꯍꯤꯁꯇ꯭ꯔꯤ, ꯖꯤꯑꯣꯒ꯭ꯔꯥꯐꯤ ꯑꯃꯗꯤ GKꯗ ꯕꯦꯁ ꯇꯧꯕ ꯀ꯭ꯋꯦꯁꯆꯟ 27 ꯌꯥꯎꯕ ꯀ꯭ꯋꯤꯖ ꯑꯗꯨꯒꯤ ꯃꯥꯁꯇꯔ ꯀꯨꯝꯕꯤ ꯀꯣꯂꯦꯖꯀꯤ ꯄꯣꯂꯤꯇꯤꯀꯦꯜ ꯁꯥꯏꯟꯁꯀꯤ ꯑꯦꯁꯣꯁꯤꯌꯦꯠ ꯄ꯭ꯔꯣꯐꯦꯁꯔ L ꯒꯣꯄꯥꯜꯅ ꯑꯣꯏꯈꯤ꯫ ꯁ꯭ꯀꯣꯔꯔꯅ M ꯙꯅꯟꯖꯣꯏ ꯑꯃꯗꯤ ꯇꯥꯏꯝ ꯀꯤꯄꯔꯅ ꯁꯂꯥꯏ ꯀꯟꯕ ꯂꯨꯞꯀꯤ ꯄ꯭ꯔꯁꯤꯗꯦꯟꯠ M ꯃꯪꯒꯤꯅ ꯑꯣꯏꯈꯤ꯫ ꯇꯤꯝ ꯑꯍꯨꯝ ꯊꯣꯛꯅ ꯈꯥꯏꯗꯣꯛꯇꯨꯅ ꯄꯥꯡꯊꯣꯛꯈꯤꯕ ꯀ꯭ꯋꯤꯖ ꯑꯗꯨꯗ ꯇꯤꯝ Bꯅ 95 ꯄꯣꯏꯟꯠ, ꯇꯤꯝ Cꯅ 80 ꯑꯗꯨꯒ ꯇꯤꯝ Aꯅ 75 ꯐꯪꯈꯤ꯫ ꯁꯂꯥꯏ ꯀꯟꯕ ꯂꯨꯞꯀꯤ ꯁꯦꯀ꯭ꯔꯦꯇꯔꯤ ꯅꯟꯗꯣꯅ ꯑꯦꯡꯀꯔ ꯑꯣꯏꯗꯨꯅ ꯃꯀꯣꯛ ꯃꯊꯪ ꯇꯥꯈ꯭ꯔꯕꯁꯤꯡꯕꯨ ꯂꯨꯞꯁꯤꯒꯤ ꯊꯧꯄꯨꯕꯁꯤꯡꯅ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯂꯣꯏꯁꯤꯜꯂꯛꯄꯗ ꯏꯟꯃꯦꯠ ꯑꯃ ꯑꯣꯏꯔꯤꯕ ꯀꯦ ꯚꯥꯒ꯭ꯌꯅ ꯊꯥꯖꯗꯅ ꯏꯟꯃꯦꯠ ꯁ꯭ꯇꯨꯗꯦꯟꯠꯁꯤꯡꯅ ꯄꯤꯔꯛꯂꯤꯕ ꯄꯔꯐꯣꯔꯃꯦꯟꯁꯁꯤꯡ ꯑꯗꯨ ꯊꯥꯒꯠꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯤꯂꯣꯡ ꯆꯤꯡꯖꯥꯎꯒꯤ ꯊꯧꯗꯣꯛꯇ ꯁꯣꯛꯈꯤꯕ ꯔꯥꯖ ꯃꯦꯗꯤꯁꯤꯇꯤꯗ ꯂꯥꯌꯦꯡꯂꯛꯈꯤꯕ ꯃꯤꯑꯣꯏ ꯑꯃꯁꯨ ꯂꯩꯈꯤꯗ꯭ꯔꯦ꯫ ꯂꯩꯈꯤꯗꯕ ꯃꯤꯑꯣꯏ ꯄꯨꯟꯅ ꯃꯉꯥ ꯁꯨꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯂꯤꯂꯣꯡꯗ ꯂꯩꯈꯤꯗ꯭ꯔꯕꯁꯤꯡꯒꯤ ꯌꯨꯝꯗ ꯆꯠꯇꯨꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ, ꯑꯁꯣꯛꯄꯁꯤꯡꯒꯤ ꯐꯤꯕꯝ ꯌꯦꯡꯁꯤꯟꯈ꯭ꯔꯦ꯫ ꯁꯨꯒꯅꯨꯒ ꯇꯥꯏꯅꯕ ꯆꯨꯔꯥꯆꯥꯟꯄꯨꯔ ꯗꯤꯁꯇ꯭ꯔꯤꯛꯀꯤ ꯂꯂꯨꯡꯐꯥꯏ ꯈꯨꯟꯗ ꯀꯨꯀꯤꯁꯤꯡꯅ ꯃꯩꯇꯩ ꯅꯍꯥ ꯑꯃ ꯐꯥꯔꯨꯕꯗꯒꯤ ꯕꯤꯑꯦꯁꯑꯦꯐꯅ ꯄꯨꯊꯣꯛꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ Commission of Inquiry Manipur Violence 2023ꯗ complain on affidavit ꯄꯤꯁꯤꯟꯈ꯭ꯔꯦ꯫ ꯍꯧꯖꯤꯛꯀꯤ ꯑꯣꯏꯅꯗꯤ ꯃꯇꯥꯡ ꯑꯁꯤꯗ ꯅꯣꯔꯠ ꯏꯁ ꯋꯤꯟꯗꯣꯅ ꯄꯤꯖꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯄꯨꯡ 5ꯒꯤ ꯏꯪꯂꯤꯁ ꯅ꯭ꯌꯨꯁ ꯃꯤꯠꯌꯦꯡ ꯇꯥꯕꯤꯌꯨ꯫